ꯏꯁꯥ ꯅꯨꯡꯉꯥꯏꯇꯕꯒꯤ꯫ ꯅꯪ ꯂꯥꯛꯄꯁꯨ ꯑꯩꯗꯤ ꯈꯪꯗꯦ, ꯅꯪꯗꯤ ꯈꯨꯗꯛꯇ ꯂꯥꯛꯏꯕ ꯅꯤꯡꯉꯤ ꯄꯩꯁꯥ ꯄꯤꯔꯣꯏ, ꯑꯗꯨꯗꯤ ꯅꯪꯗꯨ ꯇꯧ ꯂꯩꯔꯕꯅꯤꯅ ꯑꯩꯁꯨ ꯄꯩꯁꯥꯗꯨ ꯄꯤꯗ꯭ꯔꯦ꯫ ꯈꯪꯉꯕ? ꯄꯩꯁꯥꯗꯨ ꯄꯤꯗ꯭ꯔꯦ, ꯀꯤꯗꯅ꯫ ꯑꯩ ꯅꯍꯥꯟ ꯂꯥꯛꯄ ꯅꯨꯃꯤꯠꯇꯨꯗꯤ ꯑꯩ ꯁꯦꯡꯅ ꯇꯧꯋꯦ, ꯑꯗꯨꯒ ꯂꯥꯛꯄ ꯅꯨꯃꯤꯠ ꯁꯤ ꯍꯦꯛ ꯌꯧꯔꯛꯄꯗꯩꯗꯤ ꯑꯩ ꯄꯣꯠ ꯁꯨꯡꯇꯧ ꯇꯧꯗꯦ꯫ ꯍꯤꯗꯥꯛꯁꯦ ꯁꯤꯗ ꯅꯣꯏꯅ ꯍꯥꯠꯀꯦꯔꯥ ꯑꯃ ꯇꯧꯒꯦꯔꯥ ꯇꯧꯅꯤꯡ ꯀꯨꯁꯤ ꯇꯧ꯫ ꯑꯩ ꯅꯍꯥꯟ ꯂꯥꯛꯀꯗꯕ ꯅꯨꯃꯤꯠꯇꯨꯝꯗꯤ ꯄꯣꯠ ꯇꯧꯔꯒꯅꯤ ꯑꯩꯅ ꯇꯨꯝꯃꯝꯃꯤꯗꯣ꯫ ꯍꯣꯏꯅꯦ, ꯑꯩ ꯀꯩꯅꯣ, ꯑꯗꯨꯒ ꯁꯤ ꯂꯥꯛꯄ ꯅꯨꯃꯤꯠꯇꯩ ꯑꯩ ꯄꯣꯠ ꯁꯨꯡꯇꯧ ꯇꯧꯗꯦ꯫ ꯏꯇꯩꯃ, ꯐꯣꯟ ꯑꯝꯇ ꯂꯧꯕꯤꯔꯛꯑꯣ꯫ ꯀꯥꯏ ꯐꯣꯟꯅꯣ? ꯃꯥꯏ ꯐꯣꯟꯗꯣ, ꯃꯥꯅ ꯊꯥꯕ ꯃꯦꯁꯦꯖ ꯀꯩꯀꯩꯗꯣ꯫ ꯑꯗꯒꯤ ꯑꯩꯅ ꯁꯤ ꯂꯥꯛꯄꯗꯩ ꯄꯥꯏꯔꯛꯄ ꯐꯣꯟꯁꯨ ꯂꯥꯛꯄ ꯅꯨꯃꯤꯠꯇꯨꯗ ꯈꯛꯇꯅꯤ ꯐꯣꯟ ꯋꯥ ꯑꯃ ꯍꯪꯒꯦ, ꯅꯉꯣꯟꯗ ꯃꯌꯥꯝ ꯍꯪꯗ꯭ꯔꯤ, ꯅꯪꯅ ꯆꯃꯦꯠ ꯆꯃꯦꯠ ꯃꯌꯥꯝ ꯉꯥꯡꯒꯅꯨ꯫ ꯚꯥꯞ ꯇꯥꯏꯀꯣ? ꯅꯠꯇꯦ, ꯈꯤꯇꯪ ꯅꯠꯇꯦ, ꯉꯥꯏꯈꯣ, ꯋꯥ ꯃꯌꯥꯝ ꯈꯨꯝꯕꯅꯣ, ꯃꯌꯥꯝ ꯈꯪꯕꯅꯣ, ꯋꯥ ꯑꯃ ꯍꯥꯏꯒꯦꯕ꯫ ꯈꯤꯇꯪ, ꯅꯠꯇꯦ, ꯉꯥꯏꯈꯣ, ꯉꯥꯏꯈꯣ꯫ ꯐꯨꯕ ꯉꯝꯃꯦ, ꯑꯃ ꯇꯧ ꯉꯝꯃꯦ ꯉꯥꯏꯈꯣ, ꯋꯥ ꯍꯥꯏꯒꯦꯕ꯫ ꯃꯑꯣꯡꯗ ꯇꯧꯋꯦꯕ꯫ ꯃꯑꯣꯡꯗ ꯇꯧꯕ ꯅꯠꯇꯦ, ꯋꯥ ꯍꯥꯏꯒꯦ꯫ ꯅꯪ ꯐꯖꯅ ꯍꯥꯏꯕꯗ ꯋꯥ ꯈꯨꯝꯃꯣꯕ꯫ ꯐꯖꯅ ꯍꯥꯏꯕꯗ ꯈꯨꯝꯃꯣꯕꯀꯣ꯫ ꯐꯖꯅ ꯍꯥꯏꯕꯗ ꯇꯥꯕꯤꯕ ꯍꯥꯏꯁꯦ ꯀꯩꯅꯣ? ꯅꯪꯅ ꯆꯥꯎꯈꯠꯂꯛꯏ ꯀꯩꯅꯣ? ꯅꯠꯇꯦ, ꯋꯥ ꯑꯃ ꯍꯥꯏꯒꯦꯕ꯫ ꯅꯪ ꯐꯧ ꯍꯥꯏꯅ ꯂꯥꯌꯦꯡꯕꯁꯤ ꯀꯌꯥꯔꯛ ꯁꯨꯔꯦ ꯑꯩꯈꯣꯏꯅ? ꯑꯩꯁꯨ ꯂꯥꯜꯂꯦꯕꯀꯣ꯫ ꯅꯪꯒꯤ ꯐꯦꯃꯤꯂꯤꯅ ꯅꯪ ꯂꯥꯌꯦꯡꯕꯁꯤ ꯀꯌꯥꯔꯛ ꯁꯨꯔꯒꯦꯕ? ꯍꯥ? ꯑꯩꯁꯨ ꯂꯥꯟꯕꯗꯨꯗ ꯂꯥꯟꯕꯗꯣ ꯋꯥ ꯍꯥꯏꯒꯦꯕ꯫ ꯂꯥꯜꯂꯗꯤꯅꯦ, ꯅꯪ ꯑꯁꯤ ꯒꯨꯂꯤꯁꯦ ꯀꯔꯝꯕ ꯗꯣꯛꯇꯔꯅ ꯄꯤꯒꯦꯕ ꯅꯉꯣꯟꯗ? ꯇꯔꯃꯥꯖꯦꯛꯅꯦ, ꯀꯔꯤꯕꯁꯦ? ꯁꯤ ꯀꯔꯤ? ꯁꯤ ꯕꯦꯂꯝ꯫ ꯕꯦꯅꯝ ꯀꯣ? ꯑꯁꯤꯅ ꯀꯔꯤ? ꯑꯁꯤ ꯀꯩꯅꯣꯗꯣ? ꯕꯦꯂꯝ꯫ ꯖꯣꯂꯥꯝꯅ ꯀꯥꯏ? ꯁꯤꯅ ꯖꯣꯂꯥꯝ꯫ ꯑꯗꯣ ꯁꯦꯡꯅ ꯑꯗꯨꯝ ꯈꯨꯝꯃꯣ, ꯅꯪ ꯗ꯭ꯔꯒꯁꯤ ꯀꯥꯏꯗ ꯂꯧꯔ ꯀꯥꯞꯄꯦ? ꯑꯩ ꯍꯥꯟꯅꯗꯤ ꯆꯥꯔꯤꯉꯩꯗꯗꯤ ꯆꯥꯔꯤꯉꯩ ꯍꯥꯏꯁꯦ ꯅꯪ ꯍꯞꯇꯥ ꯑꯃꯒꯤ ꯃꯃꯥꯡ ꯋꯥꯔꯤ ꯇꯣꯛꯈ꯭ꯔꯣꯕꯀꯣ꯫ ꯍꯧꯖꯤꯛ ꯍꯧꯖꯤꯛ ꯅꯪꯅ ꯇꯧꯔꯤ ꯄꯣꯠꯁꯦ꯫ ꯉꯁꯤ ꯆꯥꯗꯦ ꯑꯗꯨ ꯌꯥꯔꯒꯦꯕꯀꯣ꯫ ꯅꯪ ꯀꯥꯏꯗ ꯂꯧꯔ ꯀꯥꯞꯀꯦꯕ ꯗ꯭ꯔꯒꯁꯦ? ꯑꯩ ꯆꯥꯔꯤꯉꯩꯗꯗꯤ ꯈꯦꯒꯥꯎꯗꯩ ꯂꯧꯔ꯫ ꯈꯦꯒꯥꯎ ꯀꯅꯥꯗꯒꯤ? ꯈꯦꯒꯥꯎ ꯄꯥꯡꯒꯟ ꯃꯔꯛꯇꯩ ꯂꯧꯔ꯫ ꯈꯦꯒꯥꯎ ꯄꯥꯡꯒꯟ ꯃꯔꯛꯇꯒꯤ ꯀꯃꯥꯏꯅ ꯂꯧꯏ ꯗ꯭ꯔꯒꯁꯦ? ꯒꯥꯔꯤ ꯊꯧꯖꯤꯜꯂ ꯑꯗꯨꯝ ꯌꯨꯝ ꯆꯪꯉ ꯂꯧꯋꯦ꯫ ꯌꯨꯝ ꯆꯪꯉ ꯂꯧꯋꯦ? ꯂꯨꯄꯥ ꯀꯌꯥ ꯀꯌꯥ ꯂꯧꯏ? ꯂꯨꯄꯥ 200ꯒꯤ ꯂꯧꯕ ꯌꯥꯎꯏ, 300ꯒꯤ ꯂꯧꯕ ꯌꯥꯎꯏ꯫ ꯄꯩꯁꯥ ꯀꯅꯥꯅ ꯄꯤ? ꯄꯩꯁꯥꯔꯣ? ꯑꯩ ꯅꯤꯕꯁꯨ ꯌꯥꯎꯋꯦ꯫ ꯍꯥ? ꯑꯩꯈꯣꯏ ꯆꯦ ꯍꯣꯏꯗꯩ ꯅꯤꯕꯁꯨ ꯌꯥꯎꯋꯦ꯫ ꯑꯗꯩ ꯑꯩꯅ ꯐꯣꯟ ꯑꯃ ꯈꯨꯜꯂꯦ, ꯑꯗꯨ ꯌꯣꯟꯊꯣꯛꯄꯒꯤ ꯄꯩꯁꯥꯅ꯫ ꯐꯣꯟ ꯑꯃ ꯈꯨꯜꯂꯦ? ꯀꯔꯤ ꯐꯣꯟ? ꯁꯥꯝꯁꯨꯡꯒꯤ꯫ ꯁꯥꯝꯁꯨꯡꯒꯤ ꯂꯨꯄꯥ ꯀꯌꯥ ꯌꯣꯟꯊꯣꯛꯄ? 2,500ꯗ꯫ 2,500 ꯌꯣꯟꯊꯣꯛ꯫ ꯀꯅꯥ ꯌꯣꯜꯂꯤ? ꯃꯨꯁꯂꯤꯝ ꯅꯨꯄꯤꯗꯨꯗ ꯑꯗꯨꯝ ꯌꯣꯜꯂꯤ꯫ ꯃꯨꯁꯂꯤꯝ ꯅꯨꯄꯤꯗ ꯑꯗꯨꯝ ꯌꯣꯜꯂꯦ? ꯃꯥꯒ ꯗ꯭ꯔꯒ ꯂꯧꯅꯕꯒꯤ ꯄꯣꯠꯁꯦ ꯀꯅꯥ ꯂꯥꯏꯟ ꯁꯝꯃꯛꯏ? ꯀꯅꯥ? ꯀꯅꯥꯅ ꯐꯣꯟ ꯂꯧꯅꯕ? ꯅꯪ ꯈꯦꯔꯒꯥꯎꯗꯩ ꯗ꯭ꯔꯒ ꯂꯧꯔꯛꯏꯁꯦ ꯀꯅꯥꯅ ꯁꯝꯃꯛꯀꯦꯕ ꯂꯥꯏꯟꯁꯦ? ꯀꯃꯥꯏꯅ ꯈꯪꯉ ꯂꯧꯔꯤꯅꯣꯕ ꯈꯦꯔꯒꯥꯎ ꯇꯥꯟ ꯗ꯭ꯔꯒ ꯆꯠꯂꯒ? ꯑꯥꯗꯒꯤ ꯏꯃꯥꯟꯅꯕ ꯑꯃ ꯇꯧꯔꯒ꯫ ꯑꯥꯗꯒꯤ ꯏꯃꯥꯟꯅꯕ ꯑꯃ ꯇꯧꯔꯒ? ꯑꯗꯣ ꯅꯪ ꯁꯃꯥꯖꯅ, ꯁꯣꯁꯥꯏꯇꯤꯅ, ꯅꯪꯒꯤ ꯏꯃꯨꯡ ꯃꯅꯨꯡ ꯂꯩꯔꯤꯕ ꯏꯃꯨꯡ ꯃꯅꯨꯡꯒꯤ ꯅꯌꯥꯝꯕꯁꯤꯡꯅ ꯁꯤꯒꯨꯝꯕ ꯊꯕꯛꯁꯦ ꯌꯥꯗꯦꯅ ꯅꯪꯉꯣꯟꯗ ꯋꯥꯔꯛꯈꯤꯕꯁꯤ ꯀꯌꯥꯔꯛ ꯁꯨꯔꯦ? ꯀꯌꯥꯔꯛ ꯁꯨꯔꯒꯦꯕ? ꯌꯥꯝꯃꯦ꯫ ꯌꯥꯝꯃꯦ? ꯑꯗꯨꯗ ꯅꯪꯅ ꯐꯒꯦ, ꯑꯩ ꯋꯥꯈꯜꯁꯦ ꯅꯤꯁꯥꯁꯦ ꯍꯣꯏ ꯈꯪꯗꯗꯅ ꯆꯥꯔꯨꯔꯦ, ꯑꯩ ꯊꯥꯗꯣꯛꯀꯦ ꯇꯣꯛꯀꯦ ꯈꯟꯕꯒꯤ ꯃꯍꯨꯠꯇ ꯍꯦꯟꯅ ꯍꯦꯟꯅ ꯂꯝ ꯂꯥꯞꯊꯣꯛꯄ, ꯍꯦꯟꯅ ꯍꯦꯟꯅ ꯁꯪꯒ ꯆꯥꯎꯕ, ꯍꯦꯟꯅ ꯍꯦꯟꯅ ꯐꯠꯇꯕ ꯊꯕꯛꯁꯤꯗ ꯑꯦꯗꯚꯥꯟꯇꯦꯖ ꯑꯣꯏꯁꯜꯂ ꯆꯪꯁꯜꯂꯛꯏꯁꯦ ꯀꯩꯒꯤꯅꯣ? ꯀꯨꯏꯗ꯭ꯔꯤꯌꯦ ꯑꯩꯅ ꯅꯠꯇꯦ, ꯑꯩꯅ ꯍꯪꯉꯤꯕ ꯀꯣꯏꯁꯟꯅ ꯅꯪ ꯆꯥꯕ ꯀꯨꯏꯕ ꯑꯃꯁꯨꯡ ꯀꯨꯏꯗꯕ ꯇꯣꯛꯈ꯭ꯔꯣ꯫ ꯅꯪꯅ ꯑꯗꯨꯝ ꯇꯧꯁꯜꯂꯛꯏꯁꯦ ꯀꯩꯒꯤꯅꯣꯕ? ꯅꯪꯒꯤ ꯏꯈꯨꯔꯥꯁꯤꯡꯁꯤꯅ ꯁꯥꯈ꯭ꯔꯕ ꯅꯨꯡꯁꯥꯁꯤꯗ ꯌꯣꯠ ꯅꯨꯡꯊꯪ ꯄꯥꯏꯗꯅ, ꯃꯩ ꯁꯧꯗꯅ, ꯌꯣꯠ ꯀꯛꯇꯅ ꯍꯣꯠꯅꯔꯤꯁꯦ ꯆꯪꯉ ꯌꯥꯎꯔꯒ ꯃꯤ ꯑꯣꯏꯅꯕ ꯅꯄꯨꯟꯁꯤꯗꯣ ꯍꯣꯠꯅꯈꯤꯗꯦ ꯍꯥꯏꯗꯦꯗꯅ, ꯅꯪꯅ ꯂꯝ ꯂꯥꯞꯈ꯭ꯔꯕ ꯈꯦꯔꯒꯥꯎ ꯇꯥꯟꯅ ꯆꯠꯂꯒ ꯗ꯭ꯔꯒ ꯂꯧꯔꯒ ꯆꯥꯕ ꯉꯝꯃꯤꯕ ꯃꯦꯟꯇꯥꯂꯤꯇꯤꯁꯦ, ꯅꯪ ꯋꯥꯈꯜꯁꯦ ꯀꯩꯅꯣ ꯍꯧꯖꯤꯛꯁꯦ? ꯐꯒꯦ ꯈꯟꯕ꯭ꯔꯥ, ꯐꯔꯔꯣꯏ ꯈꯟꯕ꯭ꯔꯥ? ꯐꯒꯦ ꯈꯟꯕꯩꯅꯦ ꯍꯤꯗꯥꯛ ꯆꯥꯔꯛꯏꯁꯦ꯫ ꯐꯒꯦ ꯈꯟꯕꯩꯅꯦ ꯍꯤꯗꯥꯛ ꯆꯥꯔꯛꯏꯁꯦ? ꯍꯤꯗꯥꯛꯁꯦ ꯅꯪ ꯀꯔꯝꯕ ꯗꯣꯛꯇꯔ ꯀꯅꯥꯗ ꯌꯦꯡꯉ ꯄꯤ? ꯍꯥꯏꯔꯤꯕ ꯇ꯭ꯔꯃꯥꯖꯦꯛ, ꯖꯣꯂꯥꯝ, ꯕꯦꯅꯝꯒꯁꯦ ꯑꯁꯤ ꯀꯅꯥꯗ ꯌꯦꯡꯉ, ꯀꯔꯝꯕ ꯗꯣꯛꯇꯔꯗ ꯌꯦꯡꯉ ꯄꯤꯒꯦꯁꯦ? ꯗꯣꯛꯇꯔꯅ ꯂꯩꯕ ꯅꯠꯇꯦ꯫ ꯗꯣꯛꯇꯔꯅ ꯂꯩꯕ ꯅꯠꯇꯦ꯫ ꯅꯪ ꯍꯦꯛꯇ ꯑꯗꯨꯝ ꯅꯁꯥꯅ ꯆꯠꯂꯒ ꯂꯩ ꯌꯥꯕ꯭ꯔꯣ ꯁꯦ? ꯑꯍꯥꯟꯕ ꯏꯃꯥꯟꯅꯕ ꯑꯃꯒ ꯆꯠꯃꯤꯟꯅꯩꯌꯦꯕ꯫ ꯃꯥꯒꯤ ꯍꯥꯟꯅ ꯆꯥꯔꯝꯕꯒꯤ ꯃꯥꯒꯤ ꯗꯣꯛꯇꯔꯒꯤ ꯆꯦ ꯂꯩꯕ꯫ ꯑꯗꯨꯅ ꯂꯧꯕꯤꯔꯦꯗꯅ꯫ ꯂꯧꯕꯤꯔꯒ ꯑꯩꯅ ꯑꯃꯨꯛ ꯑꯗꯨꯗꯣ ꯆꯥꯕ, ꯑꯥ ꯂꯩꯕꯗꯁꯨ ꯇꯣꯛꯑꯒꯦꯅ ꯑꯃꯨꯛ ꯆꯥꯔꯦꯕ꯫ ꯆꯥꯔꯒ ꯑꯃꯨꯛ ꯑꯩ ꯁꯤ ꯂꯥꯛꯑꯝꯗꯥꯏꯒꯤꯗꯨ ꯅꯣꯡꯃ ꯅꯤꯅꯤ ꯇꯧꯁꯟꯕꯗꯨꯗ ꯑꯃꯨꯛ ꯑꯩꯗꯣ ꯑꯩ ꯌꯨꯝ ꯆꯠꯂꯗꯤ ꯁꯣꯏ ꯋꯥꯔꯅꯤ, ꯑꯗꯨꯅ ꯌꯨꯝꯗꯗꯤ ꯑꯁꯣꯝꯗ ꯏꯔꯥꯡ ꯀꯟꯕꯅꯤꯅ ꯊꯣꯛꯄ ꯈꯣꯠꯄꯁꯨ ꯌꯥꯔꯣꯏ, ꯑꯗꯨꯒꯨꯝꯕ ꯆꯥꯔꯗꯤ ꯔꯤꯛꯁ ꯃꯌꯥꯝ ꯂꯩꯕꯅꯤꯅ ꯑꯃꯨꯛ ꯍꯧꯖꯤꯛꯀꯤ ꯐꯥꯔꯃꯥꯁꯤꯗꯨꯗ ꯆꯠꯂꯦ꯫ ꯑꯗꯨꯒ ꯍꯥꯏꯔꯦ, ꯍꯥꯏꯕ ꯀꯥꯟꯗ ꯃꯥꯅ ꯆꯦ ꯄꯨꯊꯣꯔꯛꯑꯣ ꯑꯗꯨꯒ ꯄꯤꯒꯦ ꯍꯥꯏ꯫ ꯑꯩꯅ ꯅꯍꯥꯟ ꯏꯌꯥꯝꯕ ꯑꯃ ꯂꯥꯛꯑꯒ ꯂꯧꯃꯤꯟꯅꯔꯝꯕꯗꯨꯅꯦ ꯈꯣꯠꯄꯅꯦ, ꯆꯦꯗꯨꯗꯤ ꯄꯨꯔꯛꯇ꯭ꯔꯦ, ꯃꯥꯅ ꯄꯨ ꯆꯠꯈ꯭ꯔꯦ ꯈꯣꯠꯈ꯭ꯔꯦ, ꯑꯩꯗꯣ ꯌꯨꯝꯗ ꯅꯤꯡꯊꯧꯈꯣꯡ ꯀꯨꯝꯃꯅꯤ ꯉꯁꯤꯁꯦ, ꯑꯗꯨꯒꯤ ꯂꯧꯈꯤꯒꯦ ꯇꯧꯕꯅꯦ ꯍꯥꯏꯔꯦ꯫ ꯑꯗꯨ ꯃꯥꯅ ꯌꯥꯔꯣꯏ, ꯌꯥꯔꯣꯏ ꯍꯥꯏ꯫ ꯑꯗꯨ ꯑꯩꯅ ꯑꯗꯣ ꯐꯔꯦꯅꯦ, ꯑꯩ ꯑꯃ ꯍꯪꯒꯦ, ꯅꯪ ꯁꯩꯔꯦꯡ ꯊꯤꯕꯩ ꯇꯥꯏꯞꯇ ꯂꯤꯁꯥꯡꯁꯤꯅ ꯊꯤꯔꯅꯨ, ꯅꯪꯒꯤ ꯐꯥꯕ ꯄꯔꯥꯗꯣ꯫ ꯋꯥꯔꯤꯗꯣ ꯀ꯭ꯂꯤꯌꯥꯔ ꯑꯣꯏꯕꯗꯣ, ꯅꯪ ꯋꯥ ꯑꯃ ꯍꯥꯏꯒꯦꯕꯀꯣ꯫ ꯅꯪ ꯀ꯭ꯂꯤꯌꯥꯔ ꯑꯣꯏꯕ, ꯀ꯭ꯂꯤꯌꯥꯔ ꯑꯣꯏꯕꯅ ꯌꯥꯝ ꯄꯥꯝꯃꯤꯁꯦ꯫ ꯅꯪꯒꯤ ꯃꯃꯥ ꯂꯩꯔꯤꯉꯩ ꯃꯌꯥꯝ ꯆꯪꯗꯅ ꯅꯪ ꯔꯤꯍꯦꯞꯇ ꯊꯝꯗꯅ ꯐꯅꯅꯕ ꯑꯗꯨ ꯇꯧꯕ, ꯂꯥꯏꯌꯦꯡꯕ, ꯄꯩꯁꯥꯒꯤ ꯃꯇꯥꯡ ꯐꯥꯎ ꯉꯥꯡꯅꯗꯅ ꯑꯩꯅ ꯅꯠꯇ꯭ꯔꯣ ꯋꯥꯔꯤ ꯁꯥꯕꯗꯣ? ꯁꯥꯏ ꯁꯥꯗꯦ? ꯃꯥꯅꯤꯀꯣ? ꯈꯪꯗ꯭ꯔꯦ꯫ ꯍꯥ, ꯑꯗꯨꯛ ꯐꯖꯅ ꯍꯣꯠꯅꯈꯤꯕ, ꯅꯪ ꯍꯣꯠꯅꯕ ꯃꯌꯥꯝꯗꯣ ꯑꯔꯦꯝꯕꯗ ꯇꯥꯍꯟꯕ꯫ ꯍꯧꯖꯤꯛ ꯑꯃꯨꯛ ꯅꯪ ꯃꯈꯥ ꯇꯥꯅ ꯆꯠꯊꯔꯛꯏꯁꯦ ꯀꯩꯒꯤꯅꯣ? ꯅꯠꯇꯦꯗ, ꯅꯪꯒꯤ ꯇꯧꯔꯤꯕ ꯊꯕꯛꯁꯦ ꯀꯩꯅꯣꯕ? ꯅꯪ ꯍꯤꯡꯕꯗ ꯀꯔꯤꯝ ꯋꯥꯍꯟꯊꯣꯛ ꯑꯥꯔꯊ ꯂꯩꯇ꯭ꯔꯕ꯭ꯔꯥ? ꯑꯗꯩ ꯅꯪ ꯑꯩ ꯆꯥꯅꯤꯡꯕ ꯆꯥꯅꯤ, ꯊꯛꯅꯤꯡꯕ ꯊꯛꯀꯅꯤ, ꯏꯈꯨꯔꯥ ꯏꯇꯣꯜ ꯂꯩꯔꯤ, ꯑꯩꯒꯤ ꯂꯝ ꯁꯝꯄꯇꯤ ꯂꯩꯔꯤ, ꯌꯣꯟꯒꯦꯔꯥ ꯂꯥꯛꯀꯦꯔꯥ, ꯃꯌꯥꯝꯒꯤ ꯒꯣꯇꯅꯥ ꯊꯣꯔꯛꯑꯁꯨ, ꯀ꯭ꯔꯥꯏꯝ ꯊꯣꯔꯛꯑꯁꯨ ꯁꯤꯡꯖꯅꯤ ꯍꯥꯏꯕꯒꯤ ꯋꯥꯈꯜꯗ ꯍꯤꯡꯉꯤꯔꯥ? ꯑꯗꯩ ꯑꯗꯨ ꯐꯖꯅ 100ꯔꯛ ꯍꯥꯏꯔꯕ ꯅꯪꯅ ꯑꯣꯟꯁꯜꯂꯒ ꯅꯈꯨꯠꯇ ꯌꯦꯡꯒꯦꯅꯦ, ꯅꯈꯨꯠꯇ ꯇꯤꯡꯊꯣꯔꯛꯑꯣꯕ ꯅꯪ ꯂꯣꯠꯂꯤꯗꯣ꯫ ꯅꯠꯇꯦꯗ, ꯁꯤꯗ ꯀꯥꯞꯄꯒꯤ ꯗꯥꯛꯐꯝꯗꯣ꯫ ꯍꯥ? ꯍꯥ, ꯑꯁꯤ ꯋꯥ ꯑꯃ ꯍꯥꯏꯒꯦꯕ ꯁꯦ꯫ ꯑꯁꯤ ꯅꯪ ꯃꯤꯊꯥꯏ ꯆꯥꯕ, ꯆꯣꯀ꯭ꯂꯦꯠ ꯆꯥꯕ, ꯃꯣꯃꯣ, ꯆꯤꯀꯟ ꯆꯥꯕꯩꯗꯤ ꯅꯠꯇ꯭ꯔꯦꯅ ꯁꯦ? ꯍꯥ? ꯅꯆꯤꯟ ꯊꯤ ꯉꯥꯡꯉꯤ ꯀꯩꯒꯤꯅꯣꯕ? ꯅꯪ ꯀꯅꯥ ꯀꯅꯥꯗ ꯆꯥꯃꯤꯟꯅꯩ? ꯀꯅꯥꯝ ꯆꯥꯃꯤꯟꯅꯗꯦ꯫ ꯍꯥ? ꯀꯅꯥꯝ ꯆꯥꯃꯤꯟꯅꯗꯦꯕ꯫ ꯀꯅꯥꯝ ꯆꯥꯃꯤꯟꯅꯗꯦ? ꯅꯪ ꯅꯁꯥꯁꯦ ꯐꯒꯦ ꯈꯟꯕ꯭ꯔꯥ, ꯐꯔꯔꯣꯏ ꯈꯟꯕ꯭ꯔꯥ? ꯐꯒꯦ ꯈꯟꯕꯒꯤ ꯍꯤꯗꯥꯛ ꯂꯩꯔꯒ꯫ ꯑꯣ, ꯐꯒꯦ ꯈꯟꯕꯒꯤ ꯍꯥꯏꯕ ꯋꯥꯗꯣ ꯍꯥꯏꯔꯛꯀꯅꯣꯕꯀꯣ꯫ ꯐꯒꯦ ꯈꯟꯕꯒꯤ ꯀꯥꯏꯅ ꯅꯪ ꯇꯣꯔꯆꯔ ꯇꯧꯔ, ꯐꯣꯔꯁ ꯇꯧꯔ ꯉꯥꯡꯕ ꯑꯃ ꯌꯥꯎꯔꯤꯕ꯫ ꯊꯥꯔꯨꯒꯤꯅꯨ꯫ ꯐꯒꯦ ꯍꯥꯏꯅ ꯉꯥꯏꯈꯣꯅꯦ, ꯑꯗꯣ ꯉꯁꯤ ꯅꯪ MLꯁꯤ ꯀꯌꯥ ꯀꯌꯥ ꯀꯥꯞꯄꯦ? MLꯗꯤ 2 ꯀꯥꯞꯄ ꯌꯥꯎꯋꯦ, 3 ꯀꯥꯞꯄ ꯌꯥꯎꯋꯦ꯫ ꯅꯣꯡꯃꯗ ꯀꯌꯥꯔꯛ ꯀꯥꯞꯄ? ꯑꯍꯨꯝꯂꯛ꯫ ꯅꯣꯡꯃꯗ ꯑꯍꯨꯝꯂꯛ? ꯑꯗ ꯍꯥꯏꯔꯤꯁꯤ ꯅꯪ ꯑꯥ ꯂꯩꯕ ꯀꯥꯟꯗꯗꯤ ꯀꯗꯥꯏꯗ ꯀꯥꯞꯄꯤ? ꯀꯥꯏꯗ ꯀꯥꯞꯄꯦ? ꯀꯥꯏꯗ ꯅꯪ ꯗ꯭ꯔꯒ ꯀꯥꯞꯐꯝꯁꯤ ꯀꯗꯥꯏꯗ ꯆꯠꯂ ꯀꯥꯞꯀꯦꯕ? ꯑꯩꯔꯣ? ꯇꯣꯏꯂꯦꯠꯇ ꯀꯥꯞꯄꯦ꯫ ꯇꯣꯏꯂꯦꯠꯇ ꯀꯥꯞꯄꯦ? ꯀꯥꯞꯄꯁꯨ ꯌꯥꯎꯋꯦ꯫ ꯑꯗꯨꯒ ꯄꯣꯛꯐꯝꯂꯣꯝꯒꯤ ꯇꯣꯏꯂꯦꯠꯇ ꯆꯠꯂꯒ ꯀꯥꯞꯄꯁꯨ ꯌꯥꯎꯋꯦ꯫ ꯑꯗꯣ ꯍꯥꯏꯔꯤꯕ ꯍꯤꯗꯥꯛ ꯒꯨꯂꯤꯁꯦ, ꯗꯣꯛꯇꯔ ꯅꯪꯅ ꯐꯥꯔꯃꯥꯁꯤ ꯆꯪꯕꯗꯨꯗ ꯅꯃꯤꯡꯁꯨ ꯃꯥꯟꯅꯗꯕ, ꯑꯗꯩꯗꯤ ꯂꯩꯐꯝꯁꯨ ꯃꯥꯟꯅꯗꯕ, ꯁꯛꯐꯝꯁꯨ ꯃꯥꯟꯅꯗꯕ, ꯄꯨꯝꯅꯃꯛꯁꯦ ꯇꯣꯛꯊꯣꯛꯑꯒ ꯅꯣꯏꯅ ꯒꯚꯔꯟꯃꯦꯟꯠꯅ ꯑꯃꯗꯤ ꯃꯦꯗꯤꯀꯦꯜ ꯗꯤꯄꯥꯔꯠꯃꯦꯟꯠꯅ ꯑꯅꯥ ꯂꯥꯏꯌꯦꯡꯗ ꯁꯤꯖꯤꯟꯅꯒꯗꯕ ꯍꯤꯗꯥꯛꯁꯦ ꯅꯣꯏꯅ ꯂꯥꯏꯁꯦꯟꯁ ꯄꯥꯏꯕꯩ ꯇꯥꯏꯞꯇ ꯁꯤꯖꯤꯟꯅꯔꯤꯅꯦꯕ꯫ ꯇ꯭ꯔꯃꯥꯖꯦꯛ, ꯖꯣꯂꯥꯝ, ꯕꯦꯅꯝ, ꯍꯥ, ꯗꯥꯏꯇꯣꯜ, ꯁꯤꯒꯤ ꯃꯌꯥꯝꯁꯦ꯫ ꯗꯥꯏꯇꯣꯜ ꯌꯥꯎꯗꯦ ꯑꯗꯨꯗ꯫ ꯍꯣꯏ, ꯗꯥꯏꯇꯣꯜꯕꯨꯗꯤ ꯌꯥꯎꯗꯦ꯫ ꯌꯥꯎꯗ꯭ꯔꯁꯨ ꯅꯪ ꯅꯤꯁꯥ ꯑꯣꯏꯅ ꯁꯤꯖꯤꯟꯅꯕ ꯄꯣꯠꯅꯦꯕ ꯑꯗꯨꯁꯨ, ꯅꯠꯇ꯭ꯔꯥ? ꯗꯥꯏꯇꯣꯜ ꯆꯥꯗꯦ ꯑꯩꯗꯤ꯫ ꯆꯥꯔꯣꯏ꯫ ꯑꯗꯣ ꯍꯥꯏꯔꯤꯕ ꯒꯨꯂꯤꯁꯤꯡꯁꯦ ꯅꯪ ꯅꯨꯃꯤꯠ ꯀꯌꯥꯅꯤ ꯁꯨꯔꯦ? ꯅꯣꯡꯃꯗ ꯒꯨꯂꯤ ꯀꯌꯥ ꯀꯌꯥ ꯆꯥꯏ? ꯅꯣꯡꯃꯗ ꯑꯌꯨꯛꯇ ꯑꯅꯤ, ꯑꯅꯤ ꯑꯅꯤ ꯆꯥꯏꯌꯦꯕ꯫ ꯑꯗꯨꯒ ꯅꯨꯡꯊꯤꯟꯗ ꯑꯃꯃꯝ꯫ ꯅꯨꯡꯊꯤꯟꯗ ꯑꯃꯃꯝ꯫ ꯅꯨꯃꯤꯗꯥꯡꯗ ꯒꯨꯂꯤ ꯆꯥꯏꯁꯦ ꯀꯩꯒꯤꯅꯣ? ꯋꯥꯕꯗꯣ ꯐꯅꯕ꯫ ꯋꯥꯕ ꯐꯅꯕꯁꯤ ꯅꯪ ꯆꯥꯔꯤꯕ ꯅꯤꯁꯥꯗꯣ ꯊꯥꯗꯣꯛꯅꯕ ꯅꯠꯇ꯭ꯔꯥ ꯒꯨꯂꯤꯁꯦ? ꯅꯤꯁꯥꯒꯤ ꯇꯥꯏꯞ ꯁꯤꯖꯤꯟꯅꯩ ꯀꯩꯒꯤꯅꯣ? ꯅꯤꯁꯥꯒꯤ ꯇꯥꯏꯞ ꯁꯤꯖꯤꯟꯅꯕ ꯅꯠꯇꯦ ꯑꯗꯨꯗꯤ꯫ ꯅꯤꯁꯥꯒꯤ ꯇꯥꯏꯞ ꯁꯤꯖꯤꯟꯅꯔꯗꯤ ꯑꯩ ꯅꯨꯡꯉꯥꯏꯔꯅꯤ ꯀꯩꯅꯣ, ꯋꯥꯕꯒꯤꯅꯤ꯫ ꯅꯨꯡꯉꯥꯏꯔꯤ, ꯅꯪ ꯍꯧꯖꯤꯛ ꯅꯨꯡꯉꯥꯏꯔꯤꯕꯀꯣ? ꯅꯨꯡꯉꯥꯏꯕ ꯅꯠꯇꯦ꯫ ꯅꯔꯣꯟ ꯋꯥ ꯅꯠꯇꯦ, ꯅꯪ ꯈꯣ, ꯑꯩ ꯃꯤꯡ ꯄꯜꯂꯛꯀꯅꯨ꯫ ꯅꯔꯣꯟ ꯐꯖꯅ ꯆꯨꯝꯃꯣꯕꯀꯣ꯫ ꯑꯗꯨꯏ ꯅꯤꯁꯥ, ꯑꯗꯨꯏ ꯅꯤꯁꯥ ꯅꯠꯇꯦ, ꯋꯥ ꯑꯃ ꯍꯥꯏꯒꯦꯕꯀꯣ꯫ ꯅꯠꯇꯦ, ꯁꯤ ꯍꯤꯗꯥꯛꯁꯦ ꯆꯥꯔꯒ ꯅꯨꯡꯉꯥꯏ ꯍꯥꯏꯔꯗꯤ꯫ ꯁꯤꯅꯤꯁꯤ ꯋꯥ ꯑꯃ ꯂꯣꯏ ꯇꯣꯛꯑꯣꯕ꯫ ꯅꯪꯅ ꯃꯌꯥꯝ ꯑꯗꯨꯝ ꯀꯩꯅꯣ ꯇꯧꯕꯤꯌꯨ, ꯁꯤꯌꯔ ꯇꯧꯕꯤꯌꯨ꯫ ꯑꯩꯈꯣꯏ ꯐꯥꯔꯃꯥꯁꯤꯁꯤꯡ ꯗꯣꯛꯇꯔꯒꯤ ꯆꯦ ꯆꯥꯡ ꯌꯥꯎꯗꯅ ꯍꯥꯏꯇꯥꯔꯦ, ꯗꯣꯛꯇꯔꯗ ꯂꯥꯏꯌꯦꯡꯉꯨꯕꯒꯤ ꯆꯦꯅꯤꯡ ꯑꯃ, ꯗꯣꯀꯨꯃꯦꯟ ꯑꯃ, ꯋꯤꯗꯥꯎꯠ ꯗꯣꯀꯨꯃꯦꯟꯗ ꯍꯥꯏꯔꯤꯕ ꯇ꯭ꯔꯃꯥꯔꯖꯦꯛ, ꯖꯣꯂꯥꯝ, ꯗꯥꯏꯇꯣꯟ ꯀꯦꯁꯁꯤ ꯌꯥꯝ ꯂꯥꯛꯑꯦ ꯑꯩꯈꯣꯏꯒꯤ ꯐꯥꯔꯃꯥꯁꯤꯁꯤꯡꯗ ꯄꯤꯕꯒꯤ꯫ ꯑꯗꯣ ꯐꯥꯔꯃꯥꯁꯤꯁꯤꯡꯁꯦ ꯑꯩꯈꯣꯏꯅ ꯀꯩꯅꯣ ꯇꯧ, ꯆꯦ ꯊꯥꯔꯀꯥꯟꯗ ꯑꯣꯐꯤꯁꯇ ꯀꯧꯕꯁꯨ ꯃꯈꯣꯏꯒꯤ ꯄ꯭ꯔꯦꯁꯇꯤꯖ ꯁꯣꯛꯄ ꯂꯩꯒꯅꯤ꯫ ꯑꯗꯨꯅ ꯍꯥꯏꯔꯤꯕ ꯄꯣꯠꯁꯤ ꯂꯩꯕꯗ ꯆꯦꯟꯅꯔꯤꯕ ꯐꯥꯔꯃꯥꯁꯤꯁꯤꯡ ꯑꯩꯈꯣꯏꯅ ꯑꯊꯨꯕ ꯃꯇꯝꯗ ꯀꯧꯈꯠꯅꯅꯕꯒꯤ ꯊꯕꯛ ꯑꯩꯈꯣꯏ ꯃꯌꯥꯝ ꯈꯪꯅ ꯄꯥꯏꯈꯠꯆꯔꯛꯀꯦ꯫ ꯑꯗꯨꯒ ꯂꯩꯔꯤꯕ ꯃꯦꯗꯤꯀꯦꯜ ꯗꯤꯄꯥꯔꯠꯃꯦꯟ ꯑꯃꯗꯤ ꯁꯣꯁꯤꯌꯦꯜ ꯋꯦꯜꯐꯤꯌꯥꯔꯒꯤ ꯁꯥꯏꯠꯇꯒꯤꯁꯨ ꯑꯩꯈꯣꯏꯒꯤ ꯑꯩꯒꯤ ꯆꯠꯅꯕꯤ, ꯑꯩꯒꯤ ꯄ꯭ꯔꯣꯇꯣꯀꯣꯜ ꯃꯈꯥꯗ ꯐꯥꯔꯃꯥꯁꯤꯒꯤ ꯂꯥꯏꯁꯦꯟꯁ ꯄꯤꯔꯒ ꯗꯨꯀꯥꯟ ꯐꯝꯃꯤꯕ ꯏꯆꯤꯜ ꯏꯅꯥꯎꯁꯤꯡꯗ ꯑꯃꯨꯛꯇꯪ ꯑꯩꯈꯣꯏ ꯒ꯭ꯌꯥꯟ ꯇꯥꯕꯒꯤ ꯋꯥꯔꯤ ꯁꯥꯍꯟꯖꯅꯤꯡꯉꯤ꯫ ꯍꯥꯏꯕꯗꯤ ꯍꯥꯏꯔꯤꯕ ꯗ꯭ꯔꯒ ꯌꯨꯖꯔꯁꯤꯡ, ꯅꯤꯁꯥꯗ ꯏꯄꯥꯛꯇ ꯏꯔꯥꯛꯅꯔꯕꯁꯤꯡꯁꯤꯅ ꯀꯔꯤꯒꯨꯝꯕ ꯃꯇꯝꯗ ꯍꯥꯏꯔꯤꯕ ꯒꯨꯂꯤꯁꯤꯡꯁꯤꯁꯨ ꯅꯤꯁꯥ ꯑꯣꯏꯅ ꯁꯤꯖꯤꯟꯅꯕꯁꯨ ꯌꯥꯎꯏ꯫ ꯑꯗꯨꯒ ꯗꯥꯛꯇꯔꯒꯤ ꯑꯣꯏꯅꯗꯤ ꯃꯗꯨ ꯃꯥꯅ ꯁꯤꯖꯤꯟꯅꯕ ꯅꯤꯁꯥꯗꯨ ꯊꯥꯗꯣꯛꯅꯅꯕꯒꯤꯗꯃꯛ ꯍꯥꯏꯔꯤꯕ ꯍꯤꯗꯥꯛꯁꯤꯡꯁꯤ ꯌꯣꯜꯍꯟꯕꯅꯤ꯫ ꯑꯗꯨꯕꯨ ꯂꯥꯟꯅ, ꯅꯤꯌꯣꯝ ꯂꯥꯟꯅ ꯌꯣꯜꯂꯛꯄ, ꯃꯗꯨꯒꯤ ꯆꯞ ꯆꯥꯕ ꯄ꯭ꯔꯨꯐ ꯏꯚꯤꯗꯦꯟꯁ ꯑꯩꯈꯣꯏꯒꯤ ꯈꯨꯠꯇ ꯂꯩ, ꯄꯤꯖꯒꯅꯤ꯫ ꯑꯗꯨꯕꯨ ꯁꯣꯁꯤꯌꯦꯜ ꯃꯦꯗꯤꯌꯥꯗ ꯁꯣ ꯇꯧꯗ꯭ꯔꯤꯉꯩꯗ ꯍꯥꯏꯔꯤꯕ ꯐꯥꯔꯃꯥꯁꯤꯁꯤꯡ ꯑꯩꯈꯣꯏ ꯑꯣꯐꯤꯁꯇ ꯀꯧꯖꯒꯅꯤ ꯃꯤꯌꯥꯝ ꯈꯪꯅ꯫ ꯑꯗꯨꯒ ꯃꯁꯥ ꯃꯁꯥꯅ ꯑꯣꯐꯤꯁꯇ ꯀꯧꯗ꯭ꯔꯤꯉꯩꯗꯁꯨ ꯁꯦꯡꯗꯣꯛꯄꯤꯅꯅꯕ ꯑꯄꯤꯜ ꯇꯧꯖꯔꯤ꯫ ꯂꯣꯏꯅꯃꯛ ꯍꯥꯏꯔꯤꯕ ꯍꯤꯗꯥꯛ ꯒꯨꯂꯤ ꯌꯣꯜꯂꯦ ꯍꯥꯏꯖꯕ ꯅꯠꯇꯦ, ꯂꯣꯏꯅꯃꯛ ꯆꯠꯅ ꯀꯥꯡꯂꯣꯟ ꯃꯥꯒꯤ ꯂꯩꯔꯤꯕ ꯄ꯭ꯔꯣꯇꯣꯀꯣꯜꯁꯤꯡꯗꯨ ꯊꯨꯒꯥꯏ ꯍꯥꯏꯖꯕ ꯅꯠꯇꯦ꯫ ꯒ꯭ꯌꯥꯟ ꯇꯥꯅꯕ ꯁꯃꯥꯖ ꯀꯟꯕꯗ ꯐꯥꯔꯃꯥꯁꯤ ꯂꯩꯇꯅ ꯌꯥꯔꯣꯏ꯫ ꯑꯗꯨꯅ ꯐꯥꯔꯃꯥꯁꯤꯁꯤꯡ ꯒ꯭ꯌꯥꯟ ꯇꯥꯕꯤꯌꯨ꯫ ꯑꯗꯨꯒ ꯑꯩꯈꯣꯏꯒꯤ ꯗ꯭ꯔꯒ ꯌꯣꯜꯂꯤꯕ ꯈꯦꯔꯒꯥꯎ ꯍꯥꯏꯕ ꯅꯠꯇ꯭ꯔꯣ? ꯈꯦꯇ꯭ꯔꯤꯒꯥꯎ꯫ ꯈꯦꯇ꯭ꯔꯤꯒꯥꯎ ꯍꯥꯏꯔꯣ, ꯈꯦꯔꯒꯥꯎ ꯍꯥꯏꯔꯣ? ꯈꯦꯇ꯭ꯔꯤꯒꯥꯎ ꯍꯥꯏꯕ ꯑꯣꯏꯔꯝꯅꯤ꯫ ꯃꯤ ꯀꯌꯥꯝ ꯗ꯭ꯔꯒ ꯌꯣꯜꯂꯤ? ꯈꯪꯗꯦ ꯑꯗꯨꯗꯤ꯫ ꯈꯪꯗꯦ꯫ ꯅꯪ ꯁꯨꯡꯈꯪ ꯈꯪꯗꯅ ꯌꯨꯝꯗꯨꯗ ꯀꯃꯥꯏꯅ ꯆꯠꯂꯤ? ꯑꯗꯨꯛ ꯂꯥꯞꯄ ꯃꯐꯝꯗ ꯀꯔꯤꯗ ꯆꯠꯂꯤ? ꯌꯨꯝ ꯑꯃꯈꯛꯇꯅꯦꯕ ꯑꯩꯅ ꯆꯪꯕꯗꯤ꯫ ꯑꯃꯈꯛꯇꯅꯦ? ꯅꯪ ꯅꯁꯥꯁꯨ ꯍꯨꯃꯥꯡ ꯀꯥꯈꯠꯂꯛꯑꯦꯀꯣ? ꯋꯥꯔꯗꯤ ꯍꯨꯃꯥꯡ ꯅꯞꯄꯤ ꯀꯥꯡ꯫ ꯍꯣꯏꯅꯦ, ꯅꯪ ꯋꯥꯔꯗꯤ ꯅꯪ ꯁꯪꯒꯠꯂꯛꯀꯅꯣꯕ ꯑꯩꯉꯣꯟꯗ꯫ ꯅꯪ ꯚꯥꯞ ꯇꯥꯏꯀꯣ? ꯅꯪ ꯑꯩꯉꯣꯟꯗ ꯁꯪꯒꯠꯂꯛꯀꯅꯨ ꯍꯪꯉꯤꯁꯦ꯫ ꯚꯥꯞ ꯇꯥꯏꯀꯣ? ꯑꯗꯣ ꯅꯪꯅ ꯃꯣꯏꯔꯥꯡ ꯆꯠꯂꯨꯕꯁꯦ, ꯃꯣꯏꯔꯥꯡꯗ ꯀꯩꯗꯧꯔꯨꯕꯅꯣ? ꯃꯣꯏꯔꯥꯡꯗ ꯑꯩꯅ ꯆꯦꯇꯣꯟ, ꯑꯩ ꯁꯨꯃꯥꯏꯅ ꯃꯤꯡ ꯄꯟꯒꯅꯨ꯫ ꯑꯣ, ꯑꯩ ꯀꯩꯅꯣ, ꯃꯣꯏꯔꯥꯡꯗ ꯑꯩꯅ ꯁꯨꯃꯥꯏꯅ ꯍꯥꯏꯔꯦꯕ, ꯑꯩꯗꯣ ꯁꯨꯃꯥꯏꯅ ꯇꯧꯔꯒ ꯒꯥꯔꯤ ꯑꯦꯛꯁꯤꯗꯦꯟ ꯑꯃ ꯁꯨꯃꯥꯏꯅ ꯇꯧꯔꯦ꯫ ꯇꯧꯕꯗꯒꯤ ꯑꯩꯗꯣ ꯃꯊꯥ ꯌꯥꯝ ꯁꯥꯔꯦ, ꯀꯃꯥꯏꯅ ꯇꯧꯗꯣꯏꯅꯣ ꯈꯣꯠꯇꯣꯏꯅꯣ ꯈꯪꯗ꯭ꯔꯦ꯫ ꯑꯩ ꯈꯨꯠꯇꯁꯨ ꯄꯩꯁꯥ ꯑꯝꯇ ꯂꯩꯇꯦ, ꯚꯔꯥ ꯈꯛꯇꯅꯦ ꯑꯩꯅ ꯄꯥꯏꯔ ꯂꯥꯛꯏꯁꯦ꯫ ꯑꯗꯣ ꯑꯩ ꯐꯣꯟꯁꯦ ꯌꯦꯡꯕ꯭ꯔꯥ ꯈꯣꯠꯄ꯭ꯔꯥ ꯀꯩꯅꯣ ꯇꯥꯟꯅꯔꯁꯦ꯫ ꯑꯩ ꯅꯣꯏꯗ ꯂꯥꯛꯀꯦ꯫ ꯉꯔꯥꯡ ꯑꯍꯤꯡꯗꯩꯁꯨ ꯇꯨꯝꯗ꯭ꯔꯤ, ꯌꯨꯝꯗꯁꯨ ꯆꯪꯗꯦ, ꯑꯗꯒꯤ ꯄꯤꯁꯨꯝꯗꯁꯨ ꯆꯪꯗꯦ꯫ ꯑꯩꯗꯣ ꯑꯌꯨꯛ ꯍꯦꯛ ꯉꯥꯜꯂꯤ ꯉꯥꯜꯂꯤ ꯇꯧꯔꯛꯄꯒ ꯋꯥꯛꯁꯣꯞꯇ ꯒꯥꯔꯤꯗꯨ ꯏꯟꯁꯤꯜꯂꯝꯃꯦ꯫ ꯑꯗꯨꯒꯅꯦ ꯑꯩ ꯅꯪ ꯅꯅꯥꯛ ꯂꯥꯛꯇꯣꯏꯁꯦꯅ ꯍꯥꯏꯔꯦ꯫ ꯃꯥꯅ, "ꯍꯣꯏ, ꯂꯥꯛꯑꯣ, ꯑꯗꯨ ꯅꯪ ꯌꯧꯔꯛꯑꯝꯗꯥꯏꯗ ꯍꯥꯏꯔꯛꯑꯣ" ꯍꯥꯏꯔꯦ꯫ ꯑꯗꯩ ꯑꯩꯅ ꯆꯠꯂꯦ꯫ ꯆꯠꯂꯀꯥꯟꯗ ꯅꯪ ꯉꯔꯥꯡ ꯅꯍꯥꯟ ꯏꯁꯤꯡ ꯊꯛꯅꯤꯡꯕ꯭ꯔꯣ? ꯏꯁꯤꯡ ꯒꯤꯂꯥꯁ ꯑꯃ ꯄꯤꯕꯤꯌꯣ꯫ ꯉꯔꯥꯡ ꯑꯌꯨꯛꯇꯒꯤ ꯉꯥꯏꯈꯣ, ꯁꯤ ꯏꯁꯤꯡ ꯕꯣꯇꯜ ꯂꯩꯕ꯭ꯔꯥ ꯑꯝꯇ ꯄꯤꯌꯨ꯫ ꯉꯔꯥꯡ ꯑꯌꯨꯛꯇꯒꯤ ꯅꯪ ꯅꯁꯥꯁꯨ ꯍꯤꯗꯥꯛ ꯆꯥꯏ ꯈꯣꯠꯂꯦ ꯍꯥꯏꯅ ꯋꯥꯏꯑꯦꯅ ꯍꯥꯏꯕꯅꯤꯅ ꯆꯥꯛꯁꯨ ꯆꯥꯗꯦ꯫ ꯑꯗꯒꯤ ꯅꯨꯃꯤꯗꯥꯡꯁꯨ ꯆꯥꯔꯝꯃꯔꯣꯏ꯫ ꯑꯗꯨꯅ ꯍꯧꯖꯤꯛꯇꯣ ꯑꯩ ꯆꯥꯛ ꯊꯣꯡꯕꯤꯒꯦ, ꯑꯗꯨꯒ ꯆꯥꯔꯣ꯫ ꯑꯩꯁꯨ ꯆꯥꯛ ꯆꯥꯗ꯭ꯔꯤ꯫ ꯅꯪꯁꯨ ꯉꯥꯏꯍꯥꯛ ꯍꯤꯞꯄꯣ, ꯄꯣꯊꯥꯎ ꯍꯥꯏ ꯀꯥꯟꯗ ꯑꯩ ꯏꯁꯥꯗꯣ ꯌꯥꯝ ꯋꯥꯏ, ꯇꯨꯝꯕꯗꯣ ꯌꯥꯗ꯭ꯔꯦ, ꯊꯤꯁꯨ ꯐꯥꯏꯅꯤꯡꯒꯨꯝ ꯂꯥꯛꯀꯨꯝ ꯇꯧꯋꯦ ꯍꯥꯏ꯫ ꯑꯗꯨꯒ ꯑꯩꯅ ꯐꯣꯟꯁꯨ ꯃꯩ ꯌꯥꯎꯗ꯭ꯔꯦ꯫ ꯐꯣꯟ ꯃꯦꯠꯂꯒ ꯑꯩꯗꯣ ꯚꯤꯗꯤꯑꯣꯒꯨꯝꯕ ꯋꯥꯔꯤꯒꯨꯝꯕ ꯃꯥꯏ ꯐꯣꯟ ꯃꯩ ꯀꯌꯥ ꯌꯥꯎꯔꯤ? ꯇꯥꯔ ꯑꯗꯨ ꯃꯥꯅ ꯆꯥꯔꯖ ꯇꯧꯕꯤꯔꯦ꯫ ꯆꯥꯔꯖ ꯇꯧꯔꯤꯉꯩꯗꯅꯦꯕ ꯑꯩꯅ ꯋꯥꯁꯔꯨꯝ ꯆꯪꯉꯨꯔꯤꯗꯣ꯫ ꯑꯗꯣ ꯋꯥꯁꯔꯨꯝ ꯆꯪꯉꯤꯉꯩꯗꯅꯦꯕ ꯗꯥ ꯅꯥꯎꯕ ꯍꯣꯏꯅ ꯀꯧꯔꯛꯑꯦ꯫ ꯃꯤꯡ ꯄꯟꯒꯅꯨ, ꯃꯤꯡ ꯄꯟꯒꯅꯨ꯫ ꯃꯣꯏꯅ ꯀꯧꯔꯛꯑꯦ꯫ ꯀꯧꯔꯛꯑꯀꯥꯟꯗ "ꯊꯣꯛꯂꯛꯑꯣ" ꯍꯥꯏꯔꯦ꯫ ꯑꯩꯅ "ꯍꯣꯏ, ꯊꯣꯛꯂꯛꯑꯒꯦ, ꯂꯣꯏꯔꯦ" ꯍꯥꯏꯔꯒ ꯆꯥꯝꯃꯦ꯫ ꯑꯗꯨ ꯐ꯭ꯂꯁ ꯇꯧꯔꯒ ꯊꯣꯛꯂꯛꯑꯦ꯫ ꯑꯗꯨ ꯇꯣꯏꯂꯦꯠꯇ ꯀꯩꯀꯩ ꯂꯩꯒꯦ ꯍꯥꯏꯔ ꯆꯪꯉ ꯃꯣꯏ ꯂꯣꯏ ꯊꯤꯔꯦ꯫ ꯂꯩꯇ꯭ꯔꯦꯅ ꯊꯣꯛꯂꯛꯑꯦ꯫ ꯑꯗꯒꯤ ꯑꯩꯉꯣꯟꯗ ꯑꯃꯨꯛ ꯆꯦꯛ ꯇꯧꯔꯦ, ꯌꯥꯎꯗ꯭ꯔꯦ꯫ ꯌꯥꯎꯗꯕꯗꯒꯤ ꯂꯥꯛꯃꯤꯟꯅꯔꯦ꯫ ꯑꯩꯉꯣꯟꯗ ꯌꯥꯎꯔꯝꯕ ꯍꯥꯏꯕꯨ ꯀꯔꯤ ꯋꯥꯛꯁꯣꯞꯀꯤ ꯋꯤꯟ ꯃꯆꯩ ꯑꯅꯤ꯫ ꯆꯦꯗꯨꯅꯦ, ꯆꯨꯔꯨꯞ ꯃꯆꯩ ꯑꯅꯤꯗꯨꯅꯦ, ꯂꯥꯏꯇꯔꯗꯨꯅꯦ, ꯃꯣꯕꯥꯏꯜꯗꯨꯅꯦ, ꯂꯣꯏꯔꯦ꯫ ꯑꯗꯨ ꯂꯨꯄꯥ 40ꯒ꯫ ꯂꯨꯄꯥ 40ꯗꯨꯅ ꯑꯩꯅ ꯌꯨꯝꯗ ꯍꯜꯂꯛꯄꯒꯤ ꯊꯝꯕ ꯚꯔꯥꯅꯦꯕ꯫ ꯃꯣꯏꯔꯥꯡꯗꯩꯅ ꯁꯤꯕꯨ ꯂꯥꯛꯄꯒꯤ ꯂꯨꯄꯥ 40 ꯆꯪꯉꯦ ꯍꯥꯏꯕꯗꯨ꯫ ꯑꯗꯨꯗꯤ ꯅꯪꯅ ꯊꯥꯕ ꯃꯦꯁꯦꯖꯇ ꯄꯣꯠ ꯄꯣꯔꯛꯑꯣ, ꯒꯟ ꯂꯩꯔꯦ, ꯒꯟ ꯂꯩꯒꯗ꯭ꯔꯥ ꯂꯩꯅꯤ, ꯄꯣꯠ ꯌꯥꯎꯔꯦ, ꯋꯥꯕꯅ ꯌꯥꯗ꯭ꯔꯦ ꯈꯣꯠꯇ꯭ꯔꯦꯅ ꯃꯦꯁꯦꯖ ꯊꯥꯏꯁꯦ, ꯑꯕꯨꯡꯆꯥꯁꯦ, ꯁꯣꯔꯤ, ꯑꯩ ꯃꯤꯡ ꯄꯜꯂꯦ, ꯃꯥꯁꯦ ꯒ꯭ꯌꯥꯟ ꯇꯥꯔꯒ ꯂꯩꯕ ꯃꯤ ꯅꯠꯇ꯭ꯔꯥ? ꯃꯥꯅꯗꯤ ꯇꯥꯕ ꯉꯝꯃꯒ ꯅꯪꯅ ꯇꯥ ꯉꯝꯗ꯭ꯔꯤ ꯀꯩꯒꯤꯅꯣ? ꯅꯪꯒꯤ ꯂꯩꯔꯤꯕ ꯑꯍꯜ ꯂꯃꯟ, ꯅꯌꯥꯝꯕ, ꯅꯗꯣꯝꯆꯥ ꯃꯌꯥꯝꯁꯤꯒꯤ ꯅꯪ ꯏꯖꯠ ꯁꯟꯃꯥꯟ ꯃꯥꯏ ꯃꯤꯠ ꯑꯝꯇ ꯌꯦꯡꯗ꯭ꯔꯤ ꯀꯩꯒꯤꯅꯣ? ꯅꯪ ꯒ꯭ꯌꯥꯟ ꯇꯥꯁꯅꯨ ꯍꯥꯏꯗꯅ ꯑꯥꯗ ꯄꯣꯠ ꯆꯩ ꯌꯣꯟꯗꯅ ꯈꯣꯠꯇꯅ ꯂꯩꯔꯦ, ꯍꯥ? ꯑꯗꯨꯗꯁꯨ ꯒ꯭ꯌꯥꯟ ꯇꯥꯗ꯭ꯔꯦ꯫ ꯑꯗꯩꯗꯤ ꯁꯤ ꯌꯧꯔꯦ, ꯁꯤ ꯌꯧꯔꯀꯥꯟꯗꯁꯨ ꯍꯥꯟꯅ ꯖꯒꯥꯁꯤꯗ ꯑꯩꯈꯣꯏ ꯂꯩꯔꯤꯁꯤ ꯅꯪ ꯈꯪꯕ ꯅꯠꯇ꯭ꯔꯣ? ꯈꯪꯉꯤ꯫ ꯈꯪꯉꯦ? ꯑꯗꯨꯗꯤ ꯁꯃꯥꯖꯀꯤ ꯃꯥꯌꯣꯛꯇ, ꯑꯩꯈꯣꯏꯒꯤ ꯃꯥꯌꯣꯛꯇ ꯂꯩꯔꯤꯕ ꯑꯍꯜ ꯂꯃꯟ ꯃꯌꯥꯝ, ꯀꯩꯔꯣꯜ ꯂꯩꯀꯥꯏꯒꯤ ꯃꯥꯌꯣꯛꯇ ꯊꯕꯛ ꯇꯧꯕꯁꯤ ꯆꯨꯝꯕ꯭ꯔꯥ? ꯂꯥꯜꯂꯦ꯫ ꯂꯥꯜꯂꯦ? ꯂꯥꯜꯂꯗꯤ ꯅꯪ ꯅꯁꯥꯅ ꯗꯣꯛꯇꯔꯅ ꯄꯤꯔꯤꯕ ꯆꯠꯅ ꯀꯥꯡꯂꯣꯟꯒꯤ ꯃꯇꯨꯡ ꯏꯟꯅ ꯂꯩꯔꯤꯕ ꯑꯍꯜ ꯂꯃꯟ ꯇꯥꯟꯅꯔꯒ ꯗꯣꯛꯇꯔ ꯌꯦꯡꯊꯣꯛꯑꯒ ꯍꯤꯗꯥꯛ ꯒꯨꯂꯤ ꯆꯥꯔꯒ ꯅꯣꯔꯃꯦꯜ ꯂꯥꯏꯐꯇ ꯂꯥꯛꯅꯅꯕ ꯍꯣꯠꯅꯗꯗꯅ ꯍꯤꯗꯥꯛ ꯒꯨꯂꯤ ꯌꯣꯜꯂꯤꯕ ꯐꯥꯔꯃꯥꯁꯤꯁꯤꯡꯁꯨ ꯃꯤꯡꯆꯠ ꯊꯤꯍꯟꯕ, ꯗꯣꯛꯇꯔꯒꯤ ꯆꯦ, ꯃꯤꯒꯤ ꯑꯁꯥꯕ ꯆꯦ ꯄꯨꯔꯒ ꯍꯤꯗꯥꯛ ꯄꯤꯔꯛꯏꯕ ꯐꯥꯔꯃꯥꯁꯤꯗꯨꯁꯨ ꯅꯨꯡꯉꯥꯏꯅꯤ꯫ ꯑꯗꯨꯒ ꯑꯗꯨꯒꯤ ꯅꯪꯒꯤ ꯍꯤꯗꯥꯛ ꯑꯗꯨꯃꯥꯏꯅ ꯂꯩꯕ ꯌꯥꯏ ꯀꯥꯏꯅ ꯈꯜꯂꯛꯏꯕ ꯅꯪꯒꯤ ꯃꯦꯟꯇꯥꯂꯤꯇꯤꯗꯣ ꯀꯩꯅꯣ? ꯍꯥ? ꯑꯗꯨꯏꯗꯤ ꯅꯪ ꯒꯨꯂꯤ ꯇ꯭ꯔꯃꯥꯖꯦꯛ ꯑꯃꯈꯛ ꯋꯥꯠꯄꯒꯤꯕꯨ ꯅꯪꯅ ꯐꯔ ꯐꯔ ꯑꯣꯟꯗꯅ ꯑꯩ ꯁꯤꯗꯣꯔꯦꯅ ꯍꯥꯏꯕꯗ ꯅꯪꯒꯤ ꯂꯩꯔꯤꯕ ꯑꯍꯜ ꯂꯃꯟꯁꯤꯅ ꯍꯣꯠꯅꯔꯣꯏꯗ꯭ꯔꯥ? ꯍꯥ? ꯍꯣꯠꯅꯔꯣꯏꯗ꯭ꯔꯕ? ꯅꯪ ꯍꯧꯖꯤꯛ ꯃꯤꯒꯤ ꯒꯥꯔꯤ ꯄꯨꯔꯨꯔꯦ, ꯒꯥꯔꯤ ꯊꯨꯒꯥꯏꯔꯦ, ꯒꯥꯔꯤ ꯂꯣꯡꯁꯜꯂꯨꯔꯦ, ꯅꯁꯥꯁꯨ ꯁꯣꯛꯏꯕ ꯁꯣꯛꯇꯕ꯭ꯔꯥ ꯈꯪꯗꯦ꯫ ꯒꯥꯔꯤꯅ ꯀꯅꯥꯅ ꯁꯦꯝꯗꯣꯔꯤ? ꯄꯩꯁꯥ ꯀꯅꯥꯅ ꯄꯨꯊꯣꯛꯇꯣꯔꯤ? ꯍꯥ? ꯅꯪꯒꯤ ꯈꯟꯊꯍꯧꯗꯕ ꯋꯥꯈꯜ ꯑꯃꯅ ꯂꯩꯔꯤꯕ ꯏꯃꯨꯡ ꯃꯅꯨꯡ ꯑꯍꯜ ꯂꯃꯟ ꯃꯊꯥ ꯁꯥꯍꯜꯂꯤ ꯀꯩꯒꯤꯅꯣ? ꯍꯥ? ꯅꯌꯨꯝ ꯅꯀꯩ ꯍꯥꯏꯔꯦ, ꯑꯩꯈꯣꯏꯃꯛꯅ ꯂꯩꯕ ꯐꯪꯗꯕ ꯆꯦꯛꯀꯤ ꯌꯨꯝ, ꯑꯩꯗꯤ ꯋꯥꯆꯦꯠ ꯋꯥꯔꯥꯡꯅ ꯈꯥꯔ ꯂꯩ ꯅꯠꯇ꯭ꯔꯣ? ꯅꯪ ꯈꯪꯉꯤ ꯅꯠꯇ꯭ꯔꯣ? ꯍꯥ? ꯁꯨꯛ ꯐꯖꯅ ꯌꯨꯝ ꯁꯥꯔ ꯊꯝꯕꯕꯨ ꯒ꯭ꯌꯥꯟ ꯇꯥꯅ ꯂꯩꯒꯦꯗꯤ ꯈꯟꯗꯕ, ꯑꯗꯨꯒ ꯄꯨꯝꯅꯃꯛꯀꯤ ꯆꯠꯅꯕꯤꯒꯤ ꯋꯥꯡꯃꯗ ꯊꯕꯛ ꯑꯗꯨꯝ ꯂꯤꯁꯥꯡꯁꯤꯠꯅ ꯇꯧꯔ ꯂꯩꯔꯤꯁꯦ, ꯅꯪ ꯄꯨꯝꯅꯃꯛꯁꯤ ꯎꯁꯤꯠꯇꯕ ꯅꯠꯇ꯭ꯔꯣ? ꯅꯠꯇꯦ, ꯉꯥꯡꯉꯤꯁꯦ ꯅꯪ ꯃꯨꯟꯅ ꯈꯜꯂꯣꯕ꯫ ꯑꯩ ꯃꯤꯑꯣꯏꯕ ꯑꯃꯅꯦꯕ, ꯑꯩ ꯅꯉꯣꯟꯗ ꯉꯥꯡꯉꯤꯁꯦ, ꯅꯉꯣꯟꯗ ꯐꯨꯕ ꯃꯌꯥꯝ, ꯆꯩꯕ ꯃꯌꯥꯝꯒꯤ ꯗꯔꯀꯥꯔ ꯇꯥꯗꯦꯕ꯫ ꯑꯩ ꯁꯤ ꯇꯧꯔꯨꯕꯗꯨꯗꯤ ꯁꯤ ꯇꯧꯏ, ꯑꯩ ꯁꯨꯃꯥꯏꯅ ꯇꯧꯕꯗꯤ ꯐꯠꯄ ꯑꯃꯗꯤ ꯋꯥꯈꯜꯁꯦ ꯁꯤ ꯈꯟꯕꯗꯒꯤ ꯅꯤꯁꯥ ꯊꯥꯗꯣꯛꯄ ꯉꯝꯗꯕꯅꯤ꯫ ꯑꯩ ꯁꯤ ꯃꯇꯦꯡ ꯄꯥꯡꯕꯤꯌꯨ, ꯑꯩ ꯃꯌꯥꯝꯅ ꯇꯧꯕꯗꯨ ꯏꯀꯥꯏ, ꯏꯀꯥꯏꯔꯁꯨ ꯑꯩ ꯁꯤ ꯐꯠꯇꯕꯁꯤꯅ ꯃꯔꯝ ꯑꯣꯏꯔꯒ ꯑꯩ ꯁꯤ ꯇꯧꯕ ꯉꯝꯗ꯭ꯔꯦ ꯍꯥꯏꯕꯗꯨ ꯉꯁꯥꯏꯗꯒꯤ ꯍꯥꯏ ꯉꯝꯗ꯭ꯔꯤ ꯀꯩꯒꯤꯅꯣꯕ? ꯅꯪꯅ ꯃꯨꯛꯆꯠ ꯍꯥꯏꯆꯠꯅꯔꯒ ꯈꯨꯝꯗꯅ ꯑꯗꯨꯝ ꯇꯧ ꯂꯩꯔꯤ ꯀꯩꯒꯤꯅꯣ ꯁꯤꯅꯤ? ꯅꯪ ꯑꯗꯨꯅ ꯆꯠꯅꯕ ꯌꯥꯔꯗ꯭ꯔꯣ? ꯁꯦꯡꯅ ꯑꯩ ꯍꯥꯏꯒꯦꯕꯀꯣ, ꯉꯔꯥꯡ ꯑꯩꯅ ꯄꯣꯠ ꯍꯥꯟꯅ ꯃꯉꯣꯟꯗ ꯐꯣꯟ ꯇꯧꯔꯦ꯫ ꯃꯤꯡ ꯄꯟꯒꯅꯨꯀꯣ꯫ ꯄꯜꯂꯣꯏ꯫ ꯑꯩꯅ ꯐꯣꯟ ꯇꯧꯔꯦ꯫ ꯅꯪ ꯃꯥꯏ ꯐꯣꯟ ꯅꯝꯕꯔꯁꯨ ꯌꯥꯎꯗꯕꯗꯒꯤ ꯏꯃꯥꯟꯅꯕꯤ ꯑꯃꯗꯒꯤ ꯂꯧꯔꯦ ꯑꯩꯅ ꯐꯦꯁꯕꯨꯛꯇ ꯄꯤꯔꯛꯑꯦ꯫ ꯄꯤꯔꯛꯑꯀꯥꯟꯗ ꯑꯩꯅ ꯃꯉꯣꯟꯗ ꯀꯣꯜ ꯇꯧꯔꯦ꯫ ꯀꯣꯜ ꯇꯧꯔꯀꯥꯟꯗ ꯅꯪ ꯀꯥꯏ ꯂꯩꯒꯦ ꯈꯣꯠꯀꯦ ꯍꯥꯏꯔꯦ꯫ ꯑꯩꯈꯣꯏ ꯆꯦ ꯍꯣꯏꯗ ꯂꯩ ꯈꯣꯠꯂꯦ, ꯍꯜꯂꯛꯏꯌꯦ ꯈꯣꯠꯂꯛꯏꯌꯦ ꯍꯥꯏꯔꯦ꯫ ꯑꯗ ꯑꯩꯅ, ꯑꯣ, ꯅꯪ ꯌꯨꯝꯗ, ꯃꯥꯅ ꯌꯨꯝꯗ ꯍꯜꯂꯛꯑꯦ ꯍꯥꯏꯅ ꯑꯩꯅ, ꯌꯨꯝ ꯍꯥꯏꯗꯤ ꯅꯤꯡꯊꯧꯈꯣꯡꯗꯔꯣ ꯍꯥꯏ꯫ ꯃꯥꯅ ꯎꯝ ꯍꯥꯏ꯫ ꯑꯩꯁꯨ ꯅꯤꯡꯊꯧꯈꯣꯡꯗ ꯂꯩꯌꯦ, ꯂꯥꯛꯑꯦ ꯍꯥꯏꯔꯦ꯫ ꯀꯔꯝ ꯀꯥꯟ ꯂꯥꯛꯏꯕ ꯍꯥꯏꯔꯒ, ꯉꯔꯥꯡ ꯂꯥꯛꯑꯦ ꯍꯥꯏꯔꯦ꯫ ꯑꯗ ꯑꯩꯅ, ꯑꯁ, ꯑꯩꯗꯣ ꯍꯤꯗꯥꯛꯁꯨ ꯆꯥꯕꯅꯤ, ꯍꯤꯗꯥꯛ ꯑꯃ ꯋꯥꯠꯄꯩ ꯋꯥꯏ ꯏꯁꯥꯁꯦ꯫ ꯑꯗꯣ ꯄꯣꯠ ꯇꯧꯁꯤꯔꯥ? ꯄꯤꯔꯛꯑꯕ ꯅꯝꯕꯔ? ꯑꯩ ꯄꯣꯠ ꯍꯪꯗꯦ ꯍꯥꯟꯅ꯫ ꯀꯩ ꯍꯥꯏꯔꯦ? ꯋꯥꯔꯦ ꯈꯣꯠꯂꯦ ꯍꯥꯏꯕꯗꯤ ꯃꯥꯅ ꯍꯥꯟꯅ ꯍꯥꯏꯔꯛꯄꯅꯦꯕ꯫ ꯑꯩꯉꯣꯟꯗ ꯌꯥꯎꯔꯛꯏꯌꯦ, ꯒꯟ ꯂꯩꯕ꯭ꯔꯥ ꯍꯥꯏ ꯀꯥꯟꯗ ꯑꯩꯅ ꯒꯟꯗꯨꯗꯤ ꯁ꯭ꯋꯥꯏꯗꯩ ꯂꯩ ꯌꯥꯅꯦꯅ, ꯃꯥꯅ ꯇꯧꯊꯣꯛꯑꯒ ꯂꯥꯛꯑꯗ꯭ꯔꯥ ꯍꯥꯏꯅ ꯑꯩꯅ ꯁ꯭ꯋꯥꯏꯗꯩ ꯂꯩ ꯌꯥꯅꯦꯅ ꯑꯩꯅ, ꯒꯟꯒꯤ ꯋꯥꯕꯨ ꯂꯩ ꯀꯩꯅꯣ ꯍꯥꯏꯔꯦ꯫ ꯑꯗꯒꯤ ꯃꯥꯅ, ꯍꯣꯏ ꯍꯣꯏ, ꯑꯗꯨꯗꯤ ꯂꯩꯔꯝꯃꯣ, ꯑꯩ ꯂꯥꯛꯑꯒꯦ ꯍꯥꯏꯔꯦ꯫ ꯑꯗꯩ ꯑꯩꯅ ꯑꯃꯨꯛ ꯀꯨꯏꯔꯛꯄꯗꯨꯗ ꯑꯃꯨꯛ ꯐꯣꯟ ꯇꯧꯔꯦ, ꯄꯥꯏꯔꯛꯇ꯭ꯔꯦ꯫ ꯑꯗꯩ ꯃꯦꯁꯦꯖ ꯑꯣꯏꯅ ꯊꯥꯔꯛꯑꯦ, ꯄꯣꯠꯇꯨ ꯌꯥꯎꯔꯝꯗ꯭ꯔꯦ, ꯇꯥꯍꯧꯔꯦ ꯈꯣꯠꯂꯦ, ꯑꯗꯨ ꯇꯧꯔꯦ, ꯑꯗꯥ ꯇꯧꯔꯦ, ꯐꯥꯒꯤ ꯇꯧꯕꯅꯤ ꯈꯣꯠꯄꯅꯤ, ꯇꯧꯔꯨꯔꯅꯨ ꯈꯣꯠꯂꯨꯔꯅꯨ ꯍꯥꯏꯔꯦ꯫ ꯑꯗꯩ ꯑꯩꯅ, ꯑꯗꯨꯏꯗꯤ ꯅꯪ ꯕꯤꯁꯅꯨꯄꯨꯔ ꯐꯥꯎ, ꯅꯝꯕꯣꯜ ꯐꯥꯎ ꯆꯠꯃꯤꯟꯅꯧ ꯌꯥꯒꯗ꯭ꯔꯥ? ꯍꯤꯗꯥꯛ ꯂꯩꯕ ꯑꯩꯈꯣꯏ ꯁꯤꯗꯗꯤ ꯄꯤꯗꯕꯅꯤꯅ ꯍꯥꯏ꯫ ꯃꯥꯅ, ꯈꯪꯗꯦ, ꯌꯦꯡꯁꯦ, ꯅꯨꯃꯤꯗꯥꯡ ꯊꯦꯡꯉꯗꯤ ꯏꯕꯥꯅꯤ ꯑꯃꯨꯛ ꯄꯥꯔ ꯆꯠꯄꯗꯣ ꯑꯃꯨꯛ ꯅꯤꯁꯥ ꯆꯥꯕ ꯃꯥꯟꯈꯤꯅꯤ ꯈꯣꯠꯈꯤꯅꯤ ꯍꯥꯏꯔꯦ꯫ ꯑꯗꯩ ꯑꯩꯅ, ꯑꯗꯣ ꯌꯦꯡꯉꯣ, ꯌꯥꯅꯕ ꯇꯧꯁꯦ ꯈꯣꯠꯁꯦ ꯍꯥꯏꯔꯦ꯫ ꯑꯗꯨꯒ ꯃꯦꯁꯦꯖꯇꯣ ꯊꯥꯅꯕꯅꯦꯕ꯫ ꯐꯣꯟ ꯋꯥꯔꯤꯗꯤ ꯑꯃꯨꯔꯛ ꯑꯅꯤꯔꯛ ꯑꯗꯣ ꯉꯁꯤ ꯅꯪꯅ ꯏꯝꯐꯥꯜꯗꯒꯤ ꯍꯥꯏꯊꯔꯛꯑꯒ ꯌꯨꯝꯗ ꯆꯪꯉꯒ, ꯑꯩ ꯁꯨꯃꯥꯏꯅ ꯑꯦꯛꯁꯤꯗꯦꯟ ꯊꯣꯛꯎꯔꯦ, ꯁꯨꯃꯥꯏꯅ ꯇꯧꯔꯦ, ꯈꯤꯇꯪ ꯀꯩꯅꯣ ꯇꯧꯕꯤꯌꯨ ꯈꯣꯠꯄꯤꯌꯨ ꯍꯥꯏꯕꯒꯤ ꯃꯍꯨꯠꯇ ꯃꯣꯏꯔꯥꯡ ꯌꯧꯔꯒ ꯅꯪ ꯆꯠꯂꯤꯁꯤ ꯀꯩꯅꯣ? ꯑꯩꯅ ꯈꯜꯂꯝꯕꯅ ꯃꯣꯏꯔꯥꯡꯗ ꯆꯠꯂꯒ ꯑꯩꯒꯤ ꯅꯪ ꯉꯔꯥꯡ ꯒꯥꯔꯤ ꯂꯣꯡꯉ ꯃꯇꯨꯡꯗ ꯂꯨꯄꯥ ꯀꯌꯥ ꯌꯥꯎꯏ? ꯑꯩꯉꯣꯟꯗ ꯒꯥꯔꯤ ꯂꯣꯡꯉ ꯃꯇꯨꯡꯗ ꯂꯨꯄꯥ 150 ꯌꯥꯎꯕ꯫ 150 ꯌꯥꯎꯋꯦ꯫ 150ꯁꯤ ꯅꯪ ꯒꯥꯔꯤꯁꯦ ꯄꯨꯈꯠꯂꯦ꯫ ꯅꯪ ꯅꯨꯡꯗꯥꯡ ꯀꯥꯏ ꯂꯩ? ꯃꯤꯡ ꯄꯟꯒꯅꯨꯀꯣ꯫ ꯃꯤ, ꯑꯩ ꯌꯨꯝ ꯑꯝꯇꯗ ꯂꯩꯇꯦ꯫ ꯀꯥꯏ ꯂꯩꯕ? ꯁꯣꯔꯣꯛꯇ ꯂꯩ꯫ ꯁꯣꯔꯣꯛꯇ? ꯁꯣꯔꯣꯛꯇ ꯂꯩ ꯃꯇꯝꯗ ꯅꯪ ꯂꯨꯄꯥ ꯀꯌꯥ ꯌꯥꯎꯔꯤ ꯐꯤꯈꯥꯎꯗ? ꯂꯨꯄꯥ 150 ꯌꯥꯎꯋꯦꯕ꯫ 150ꯗꯣ ꯅꯪ ꯏꯁꯤꯡ ꯅꯨꯡꯁꯤꯡ ꯂꯩꯔ ꯊꯛꯄ ꯈꯣꯠꯄ ꯇꯧꯗꯦ? ꯀꯩꯝ ꯇꯧꯗꯦ꯫ ꯏꯝꯐꯥꯜꯗꯒꯤ ꯃꯣꯏꯔꯥꯡ ꯌꯧꯕꯗ ꯂꯨꯄꯥ ꯀꯌꯥ ꯌꯥꯎꯔꯤ? ꯑꯌꯨꯛ? ꯂꯨꯄꯥ 50 ꯌꯥꯎꯋꯦ꯫ 50 ꯌꯥꯎꯋꯦ? 50ꯗꯨꯅ ꯀꯩꯀꯩ ꯂꯩ? 50ꯗꯅ ꯆꯨꯔꯨꯞ ꯂꯨꯄꯥ 10ꯒꯤ ꯂꯩꯔꯦ꯫ ꯂꯨꯄꯥ 40ꯗꯨꯅ ꯑꯩ ꯍꯜꯂꯛꯄꯩ ꯚꯔꯥ ꯈꯥꯏ꯫ ꯍꯜꯂꯛꯄꯩ ꯚꯔꯥ ꯈꯥꯏꯌꯦꯕꯀꯣ꯫ ꯁꯤꯅꯤ ꯃꯌꯥꯝ ꯍꯧꯖꯤꯛ ꯂꯥꯂꯛꯁꯤꯗꯩꯁꯤꯗ ꯊꯦꯡꯅꯔꯤꯕ ꯑꯩꯈꯣꯏꯒꯤ ꯁꯃꯁ꯭ꯌꯥ, ꯄ꯭ꯔꯣꯕ꯭ꯂꯦꯝ ꯃꯌꯥꯝ ꯃꯈꯜ ꯃꯈꯜ ꯍꯥꯏꯇꯥꯔꯦ꯫ ꯑꯗꯨꯒ ꯑꯊꯧꯕ, ꯊꯧꯅꯥ ꯐꯔꯕ ꯏꯆꯤꯜ ꯏꯅꯥꯎ ꯀꯌꯥ ꯑꯃꯅꯁꯨ ꯗ꯭ꯔꯒꯀ ꯀꯣꯟꯅꯅ ꯐꯥꯕ, ꯗ꯭ꯔꯒ ꯌꯣꯟꯕ, ꯗ꯭ꯔꯒ ꯆꯥꯕ ꯀꯌꯥ ꯑꯃꯒꯤ ꯐꯣꯇꯣ, ꯚꯤꯗꯤꯑꯣ ꯁꯣꯁꯤꯌꯦꯜ ꯃꯦꯗꯤꯌꯥꯗ ꯑꯗꯨꯝ ꯊꯦꯡꯅꯔꯤ꯫ ꯑꯗꯨꯒ ꯑꯩꯈꯣꯏꯅ ꯇꯧꯖꯔꯤꯕꯁꯤ ꯃꯤꯌꯥꯝꯒꯤꯅꯤ, ꯁꯃꯥꯖꯀꯤꯅꯤ, ꯈꯨꯟꯅꯥꯏꯁꯤꯒꯤꯅꯤ꯫ ꯃꯔꯨꯑꯣꯏꯅ ꯑꯩꯈꯣꯏꯒꯤ ꯐꯥꯔꯃꯥꯁꯤ ꯐꯝꯕꯤꯔꯤꯕ ꯏꯆꯤꯜ ꯏꯅꯥꯎꯁꯤ ꯑꯃꯨꯛꯀꯁꯨ ꯍꯟꯅ ꯍꯝꯕꯜ ꯔꯤꯀ꯭ꯋꯦꯁ ꯇꯧꯖꯒꯦ, ꯃꯗꯨꯗꯤ ꯑꯩꯈꯣꯏꯒꯤ, ꯍꯣꯏ, ꯐꯥꯔꯃꯥꯁꯤꯗ ꯍꯤꯗꯥꯛ ꯌꯣꯟꯕ, ꯑꯗꯒꯤꯗꯤ ꯅꯤꯁꯥꯒ ꯃꯔꯤ ꯂꯩꯅꯕ ꯍꯤꯗꯥꯛ ꯂꯥꯡꯊꯛ ꯌꯣꯟꯕ ꯑꯩꯈꯣꯏꯅ ꯊꯤꯡꯕ ꯂꯩꯖꯗꯦ꯫ ꯊꯤꯡꯉꯤꯕꯒꯤ ꯃꯔꯝꯗꯤ ꯀꯩꯅꯣ ꯍꯥꯏꯔ, ꯀꯔꯝꯕ ꯖꯒꯥꯗ ꯊꯤꯡꯉꯤꯅꯣ ꯍꯥꯏ ꯇꯥꯔꯒꯗꯤ, ꯀꯅꯥꯒꯨꯝꯕ ꯄꯦꯁꯦꯟ ꯑꯃꯅ, ꯀꯅꯥꯒꯨꯝꯕ ꯅꯤꯁꯥꯒꯤ ꯂꯥꯏꯆꯨꯔꯕ ꯃꯤꯁꯛ ꯑꯃꯅ ꯅꯤꯁꯥꯗꯨꯒ ꯃꯔꯤ ꯂꯩꯅꯕ ꯍꯤꯗꯥꯛ ꯒꯨꯂꯤ ꯂꯩꯕ ꯂꯥꯛꯄ ꯃꯇꯝꯗ, ꯗꯣꯛꯇꯔꯅ ꯄ꯭ꯔꯦꯁꯀ꯭ꯔꯥꯏꯕ ꯇꯧꯕꯤꯕ ꯆꯦ, ꯗꯣꯛꯇꯔ ꯌꯦꯡꯉꯨꯕꯒꯤ ꯆꯦ ꯆꯥꯡ ꯁꯨꯅ ꯌꯥꯎꯔꯕ ꯑꯃꯗꯤ ꯑꯍꯜ ꯂꯃꯟꯒ ꯂꯥꯛꯃꯤꯟꯅꯔꯕ ꯇꯨꯡꯗ ꯍꯥꯏꯔꯤꯕ ꯍꯤꯗꯥꯛ ꯒꯨꯂꯤꯁꯤꯡꯁꯤ ꯄꯤꯕꯤ ꯇꯥꯔꯒꯗꯤ, ꯂꯝꯗꯝꯁꯤꯗ ꯃꯥꯡꯊꯔꯛꯏꯕ ꯅꯍꯥ ꯀꯌꯥꯒꯤ ꯄꯨꯟꯁꯤ ꯀꯟꯕꯗ ꯌꯥꯝꯅ ꯈꯨꯃꯥꯡ ꯆꯥꯎꯁꯤꯟꯒꯗꯕꯅꯤ꯫ ꯑꯗꯨꯕꯨ ꯍꯟꯅ ꯇꯨꯅ ꯌꯦꯡꯗꯕꯤꯗ ꯑꯩꯒꯤ ꯄꯩꯁꯥ ꯈꯛꯀꯤ, ꯑꯩꯒꯤ ꯃꯥꯔꯀꯦꯇꯤꯡ ꯈꯛꯀꯤ ꯈꯟꯕꯤꯔꯀꯥꯟꯗ ꯄꯣꯠ ꯆꯩ ꯍꯥꯏꯔꯤꯕ ꯑꯥꯏꯟꯅ, ꯂꯣꯅ ꯌꯥꯗꯕ ꯒꯨꯂꯤꯁꯤꯡꯁꯦ ꯌꯣꯟꯈꯠꯄꯤꯔꯛꯄꯒꯤ ꯄ꯭ꯔꯣꯕ꯭ꯂꯦꯝ ꯑꯃ ꯌꯥꯝ ꯆꯥꯎꯅ ꯊꯣꯛꯂꯛꯑꯦ꯫ ꯑꯗꯨꯅ ꯃꯔꯝ ꯑꯗꯨꯅ ꯑꯩꯈꯣꯏꯅ ꯉꯁꯤꯗꯒꯤ ꯊꯥꯔꯒ ꯑꯊꯨꯕ ꯃꯇꯝꯗ ꯂꯩꯔꯤꯕ ꯐꯥꯔꯃꯥꯁꯤꯁꯤꯡꯗ ꯑꯩꯈꯣꯏ ꯆꯦꯔꯣꯜ ꯑꯃꯃꯝ ꯊꯥꯖꯒꯅꯤ꯫ ꯊꯥꯔꯤꯕ ꯆꯦꯔꯣꯜꯁꯤꯡꯗꯨꯗ ꯐꯝꯃꯤꯟꯅꯔꯒ ꯋꯥꯈꯜ ꯇꯥꯃꯤꯟꯅꯕ, NGO ꯍꯥꯡꯕꯕꯨ ꯑꯣꯏꯔꯣ, ꯑꯃꯕꯨ ꯑꯣꯏꯔꯣ, ꯒ꯭ꯌꯥꯟ ꯇꯥꯃꯤꯟꯅꯗ꯭ꯔꯒꯗꯤ ꯑꯩꯈꯣꯏ ꯂꯩꯕꯥꯛꯁꯦ ꯃꯥꯏꯀꯩ ꯁꯂꯥꯏ ꯈꯪꯗꯅ ꯃꯥꯡꯕꯒꯤ ꯐꯤꯕꯝ ꯑꯃꯗ ꯂꯥꯛꯀꯗꯧꯔꯦ꯫ ꯗ꯭ꯔꯒ ꯆꯥꯕꯗꯤ ꯁꯦꯡꯅ ꯁꯨꯃꯥꯏꯅ ꯐꯥꯔꯀꯥꯟꯗ ꯀꯅꯥꯗꯩ ꯂꯧꯕꯅꯣ, ꯀꯩꯗꯧꯕꯅꯣ ꯍꯪꯕ ꯌꯥꯏ꯫ ꯑꯗꯣ ꯗ꯭ꯔꯒ ꯆꯥꯕꯁꯤꯡꯁꯤꯗ ꯁꯞꯄꯣꯔꯠ ꯇꯧꯔꯤꯕ ꯀꯅꯥꯒꯨꯝꯕ ꯈꯔ ꯍꯥꯏꯇꯥꯔꯦ, ꯍꯤꯗꯥꯛ ꯒꯨꯂꯤꯒꯤ ꯅꯃꯥꯗ, ꯃꯈꯣꯏꯗꯨꯁꯨ ꯒ꯭ꯌꯥꯟ ꯇꯥꯍꯟꯕ ꯑꯃ ꯆꯪꯉꯤ꯫ ꯃꯁꯤ ꯄꯨꯝꯅꯃꯛꯅ ꯊꯦꯡꯅꯕ ꯄ꯭ꯔꯣꯕ꯭ꯂꯦꯝ, ꯁꯃꯁ꯭ꯌꯥꯅꯤ꯫ ꯏꯁꯤꯡꯗꯨ ꯌꯥꯎꯕ ꯑꯃ ꯊꯛꯑꯣ, ꯋꯥꯔꯤ ꯁꯥꯟꯅꯁꯤ꯫ ꯊꯛꯑꯣ, ꯊꯛꯑꯣ, ꯌꯥꯎꯕ ꯑꯃ ꯊꯛꯑꯣ꯫ ꯅꯪ ꯒꯟꯗꯤ ꯀꯥꯏ ꯀꯥꯏ ꯊꯝꯃꯦ? ꯒꯟ ꯂꯩꯇꯦ꯫ ꯀꯅꯥ ꯀꯅꯥꯗꯤ ꯂꯩ ꯒꯟꯗꯤ? ꯑꯥꯗꯩ ꯑꯗꯨꯝ ꯂꯩ꯫ ꯍꯥꯏꯁꯦ ꯀꯥꯏꯗꯩꯅꯣ? ꯁꯤꯡꯖꯃꯩꯗꯩ꯫ ꯁꯤꯡꯖꯃꯩꯗꯒꯤ ꯑꯗꯨꯝ ꯄꯤꯕ꯭ꯔꯥ? ꯄꯤ꯫ ꯑꯗꯨꯝ ꯄꯤ꯫ ꯍꯤꯗꯥꯛ ꯒꯨꯂꯤ ꯂꯧꯕꯗꯤ ꯌꯥꯎꯕ꯭ꯔꯥ? ꯍꯤꯗꯥꯛ ꯒꯨꯂꯤ ꯂꯧꯕ ꯂꯩ꯫ ꯇ꯭ꯔꯃꯥꯖꯦꯛ, ꯖꯣꯂꯥꯝ ꯀꯩꯀꯩ ꯂꯧꯕꯗꯤ ꯌꯥꯎꯕ꯭ꯔꯥ? ꯑꯗꯨꯒ ꯄꯨꯟꯅ ꯂꯩꯃꯤꯟꯅꯕ꯭ꯔꯥ ꯍꯥꯏꯔꯣ? ꯂꯩꯃꯤꯟꯅꯗꯦ꯫ ꯇꯣꯉꯥꯟ ꯇꯣꯉꯥꯟ ꯂꯩꯔꯦ? ꯑꯩꯅ ꯄꯣꯠ ꯇꯧꯔꯤꯉꯩꯗꯣ, ꯑꯗꯨꯗꯕꯨꯗꯤ ꯒꯟꯗꯣ ꯑꯣꯏꯅ ꯂꯩꯌꯦꯕ, ꯒꯟꯗꯨꯗ ꯈꯛꯇꯪ, ꯁꯤꯔꯤꯟꯗꯨ ꯈꯛꯇꯪ ꯂꯩꯌꯦꯕ꯫ ꯐꯔꯦ ꯃꯌꯥꯝ, ꯀꯩꯅꯣ ꯇꯧꯖꯒꯦ, ꯑꯗꯨꯝ ꯃꯌꯥꯝꯅ ꯁꯤꯌꯥꯔ ꯇꯧꯕꯤꯌꯨ꯫ ꯁꯤꯌꯥꯔ ꯇꯧꯕꯤꯔꯀꯥꯟꯗ ꯑꯩ ꯃꯁꯛ ꯃꯃꯤꯡ ꯂꯩꯐꯝ ꯎꯠꯆꯔꯣꯏ, ꯍꯥꯏꯖꯔꯣꯏ꯫ ꯇꯧꯕꯇꯕꯨ ꯑꯩꯈꯣꯏ ꯊꯦꯡꯅꯔꯤꯕ ꯁꯃꯁ꯭ꯌꯥꯁꯤꯡꯁꯤ ꯃꯁꯤꯅꯤ꯫ ꯑꯩꯈꯣꯏ ꯈꯛꯅ ꯇꯧꯔꯒ ꯁꯃꯥꯖ ꯀꯟꯕ ꯉꯝꯒꯗꯕ ꯅꯠꯇꯦ꯫ ꯑꯦꯕ꯭ꯔꯤ ꯁꯦꯛꯁꯟ ꯈꯨꯗꯤꯡꯃꯛ, ꯑꯣꯔꯒꯅꯥꯏꯖꯦꯁꯟ ꯈꯨꯗꯤꯡꯃꯛ ꯈꯨꯠꯁꯝꯅꯔꯀꯥꯟꯗ, ꯑꯩꯈꯣꯏ ꯃꯥꯁ ꯗ꯭ꯔꯥꯏꯚ ꯍꯥꯏꯕ ꯇꯥꯔꯦ, ꯂꯝꯗꯝꯁꯤꯗ ꯑꯃꯠꯇ ꯑꯣꯏꯅ ꯈꯨꯠꯁꯝꯅꯔꯀꯥꯟꯗ ꯅꯤꯁꯥꯒꯤ ꯃꯥꯌꯣꯛꯇ ꯑꯩꯈꯣꯏꯅ ꯆꯪꯁꯤꯟꯃꯤꯟꯅꯔꯀꯥꯟꯗ ꯇꯣꯉꯥꯟ ꯇꯣꯉꯥꯟꯕ ꯖꯒꯥꯁꯤꯡ, ꯇꯣꯉꯥꯟ ꯇꯣꯉꯥꯟꯕ ꯂꯝꯁꯤꯡꯗ ꯈꯨꯠꯁꯝꯅꯗꯨꯅ ꯆꯪꯁꯤꯜꯂꯕ ꯇꯨꯡꯗ ꯑꯩꯈꯣꯏ ꯅꯤꯁꯥꯁꯤ ꯃꯨꯊꯠꯄ ꯁꯣꯏꯗꯅ ꯉꯝꯒꯅꯤ꯫ ꯒꯚꯔꯟꯃꯦꯟꯠ ꯈꯛ ꯉꯥꯏꯒꯨꯝꯁꯤ, ꯁꯤꯚꯤꯜ ꯑꯣꯔꯒꯅꯥꯏꯖꯦꯁꯟ ꯈꯛ ꯉꯥꯏꯒꯨꯝꯁꯤ꯫ ꯑꯩꯒꯤ ꯏꯃꯨꯡ, ꯑꯩꯒꯤ ꯂꯩꯀꯥꯏ, ꯑꯩꯒꯤ ꯈꯨꯡꯒꯪꯗ ꯂꯩꯔꯤꯕ ꯀ꯭ꯂꯕ ꯑꯣꯔꯒꯅꯥꯏꯖꯦꯁꯟꯁꯤꯡꯅ ꯁꯔꯨꯛ ꯌꯥꯕꯤꯌꯨ, ꯁꯄꯣꯔꯠ ꯇꯧꯕꯤꯌꯨ ꯍꯥꯏꯕ ꯋꯥꯐꯝꯁꯦ ꯊꯝꯖꯕꯒ ꯂꯣꯏꯅꯅ ꯄ꯭ꯔꯣꯕ꯭ꯂꯦꯝꯁꯦ ꯌꯥꯝ ꯂꯥꯏꯅ ꯎꯕ ꯌꯥꯗꯕ ꯄ꯭ꯔꯣꯕ꯭ꯂꯦꯝꯅꯤ꯫ ꯊꯥꯖꯗꯅ ꯌꯥꯝꯅ ꯆꯨꯝꯕ ꯋꯥꯐꯝꯅꯤ, ꯖꯨꯂꯤꯌꯥꯟ꯫ ꯑꯗꯨꯒ ꯎꯗꯕ ꯍꯥꯏꯕꯕꯨ ꯈꯨꯝꯃꯤꯁꯤꯅꯤ ꯉꯁꯥꯏꯗꯒꯤ ꯇꯧꯔꯤꯕ ꯊꯕꯛ, ꯃꯥꯒꯤ ꯂꯩꯔꯤꯕ ꯁꯤꯟꯊꯣꯝꯁꯤꯗ ꯃꯥ ꯇꯧꯗꯦ, ꯆꯦꯜꯂꯤ꯫ ꯑꯗꯨꯕꯨ ꯉꯥꯏꯍꯥꯛ ꯋꯥꯈꯜ ꯇꯥꯃꯤꯟꯅꯔꯒ ꯑꯩꯈꯣꯏ ꯃꯥ ꯀꯗꯥꯏꯗꯒꯤ ꯂꯧꯕꯅꯣ, ꯉꯁꯤꯒꯤ ꯑꯣꯏꯅ ꯀꯅꯥꯅꯣ ꯍꯥꯏꯕꯗꯨꯁꯨ ꯑꯞꯂꯣꯗ ꯇꯧꯖꯔꯛꯀꯦ꯫ ꯃꯤꯀꯨꯞ ꯈꯔꯗꯪꯒꯤ ꯑꯣꯏꯅꯗꯤ ꯂꯥꯏꯚ ꯑꯁꯤ ꯇꯦꯟꯁꯤꯟꯖꯒꯦ꯫ ꯑꯗꯨꯒ ꯄꯨꯝꯅꯃꯛꯅꯁꯨ ꯁꯤꯌꯔ ꯇꯧꯕꯤꯌꯨ ꯍꯥꯏꯕ ꯋꯥꯐꯝꯁꯤ ꯊꯝꯖꯕꯒ ꯂꯣꯏꯅꯅ ꯍꯥꯏꯕꯁꯤ ꯃꯇꯥꯡ ꯑꯁꯤꯗ ꯂꯣꯏꯁꯤꯟꯖꯔꯤ꯫ Thank you.